ꯑꯍꯥꯟꯕꯃꯛꯇꯗ ꯑꯩꯒꯤ ꯋꯥꯔꯤꯕꯨ ꯇꯥꯕꯤꯔꯤꯕ ꯃꯌꯥꯝꯕꯨ ꯏꯀꯥꯏ ꯈꯨꯝꯅꯕ ꯎꯠꯆꯔꯤ꯫ ꯃꯌꯥꯝꯅ ꯑꯩꯒꯤ ꯆꯦꯅꯦꯜꯁꯤꯕꯨ ꯅꯨꯡꯁꯤꯕꯤꯗꯨꯅ ꯂꯥꯏꯛ ꯑꯃꯗꯤ ꯁꯕꯁꯀ꯭ꯔꯥꯏꯕ ꯇꯧꯕꯤꯔꯝꯃꯨ꯫ ꯉꯁꯤꯗꯤ ꯅꯍꯥꯟꯒꯤ ꯋꯥꯔꯤꯗꯨꯒꯤ ꯃꯈꯥ ꯄꯨꯖꯔꯛꯏ꯫ ꯑꯩ ꯋꯥꯔꯤ ꯃꯈꯥ ꯇꯥꯖꯔꯛꯀꯦ꯫ ꯅꯨꯄꯤꯗꯣ ꯃꯥꯒꯤ ꯃꯆꯥꯗꯣ ꯎꯅꯤꯡ ꯎꯅꯤꯡꯅ ꯑꯗꯨꯝ ꯎꯅꯕ ꯐꯪꯈꯤꯗ꯭ꯔꯦꯀꯣ꯫ ꯎꯅꯕꯁꯦ ꯐꯪꯗ꯭ꯔꯦ꯫ ꯃꯥꯁꯦ ꯌꯥꯝ ꯅꯨꯡꯉꯥꯏꯖꯗ꯭ꯔꯦ꯫ ꯑꯗꯒꯤ ꯃꯥꯁꯨ ꯃꯥꯒꯤ ꯋꯥꯈꯜ ꯍꯦꯟꯅ ꯅꯨꯡꯉꯥꯏꯊꯣꯛꯅꯕ, ꯑꯩꯈꯣꯏꯒꯤ ꯋꯥꯈꯜꯁꯦ ꯄꯣꯊꯥꯅꯕ ꯍꯥꯏꯇꯥꯔꯦ, ꯃꯥꯁꯦ ꯋꯥꯈꯜ ꯊꯤꯕ ꯍꯧꯔꯛꯑꯦ ꯑꯗꯨꯝ꯫ ꯑꯗ ꯍꯥꯟꯅ ꯂꯥꯡꯉꯤꯕ ꯆꯥꯡꯗꯨꯒꯤ ꯍꯦꯟꯅ ꯂꯥꯡꯊꯣꯔꯛꯄ, ꯅꯨꯄꯥꯃꯛꯇ ꯈꯪꯅꯔꯁꯨ ꯋꯥꯔꯤ ꯁꯥꯟꯅꯔꯝꯕ ꯆꯥꯡꯗꯨꯗꯒꯤ ꯍꯦꯟꯅ ꯁꯥꯟꯅꯕꯗꯣ, ꯑꯗꯩ ꯃꯥꯅꯒ ꯍꯦꯛꯇ ꯍꯦꯟꯖꯜꯂꯨꯕ, ꯅꯨꯄꯥꯗꯨꯅ ꯐꯣꯟ ꯊꯝꯃꯒꯦ ꯈꯣꯠꯂꯒꯦ ꯍꯥꯏꯁꯦ, "ꯊꯝꯒꯤꯅꯨ, ꯄꯥꯏꯌꯨ ꯈꯣꯠꯂꯣ", ꯑꯗꯨꯝ ꯑꯍꯤꯡ ꯆꯨꯞꯄ ꯑꯃ ꯄꯥꯏꯍꯟꯕꯤ ꯈꯣꯠꯍꯟꯕꯤꯁꯦ ꯃꯥꯁꯦ ꯇꯧꯋꯦꯕꯀꯣ꯫ ꯃꯇꯝꯁꯤꯗ ꯃꯥꯅ ꯇꯪ ꯇꯥꯅ ꯅꯤꯡꯊꯤꯖꯅ ꯈꯪꯅꯕ ꯅꯨꯄꯥꯁꯦ ꯑꯅꯤꯅꯤ꯫ ꯑꯗꯨꯒ ꯅꯨꯄꯥ ꯑꯃꯗꯤ ꯃꯥꯒꯤ ꯅꯨꯄꯤ ꯑꯉꯥꯡ ꯂꯩꯔꯦ, ꯑꯗꯨꯒ ꯅꯨꯄꯥ ꯑꯃꯁꯤꯅ ꯄꯥꯈꯪꯅꯦꯕꯀꯣ꯫ ꯄꯥꯈꯪꯁꯦ ꯃꯥꯗꯤ ꯈꯔ ꯑꯩꯈꯣꯏ ꯉꯥꯎꯁꯟ ꯐꯩꯖꯟꯅꯕ, ꯍꯥꯏꯗꯤ ꯈꯤꯇꯪ ꯂꯝ ꯍꯦꯟꯕ ꯍꯥꯏꯇꯥꯔꯦꯅꯦ, ꯅꯤꯁꯥ ꯄꯁꯥꯒꯁꯦ ꯈꯤꯇꯪ ꯆꯥꯕ ꯃꯤ ꯑꯣꯏꯅ ꯇꯧꯏ꯫ ꯅꯨꯄꯤꯁꯤꯅꯁꯨ ꯑꯗꯨꯝ ꯈꯪꯉꯦ꯫ ꯍꯦꯟꯅ ꯍꯥꯏꯇꯥꯔꯦꯅꯦ, ꯃꯥꯁꯦ ꯀꯗꯥꯏ ꯐꯥꯎ ꯌꯧꯅ ꯅꯤꯁꯥ ꯌꯧꯅ ꯆꯥꯒꯦ ꯑꯗꯨꯗꯤ ꯃꯥ ꯊꯤꯖꯤꯜꯂꯨꯕ ꯅꯠꯇꯦ꯫ ꯑꯗꯨꯒ ꯁꯦꯡꯅ ꯍꯥꯏꯔꯒ ꯅꯨꯄꯥ ꯑꯅꯤꯁꯦ, ꯑꯃꯅ ꯅꯤꯁꯥ ꯆꯥꯕ ꯅꯨꯄꯥꯅꯦ, ꯑꯗꯣ ꯑꯃꯅ ꯅꯨꯄꯤꯗ ꯆꯣꯞꯄ ꯅꯨꯄꯥꯅꯦꯕ꯫ ꯅꯨꯄꯤꯗ ꯆꯣꯞꯄ ꯅꯨꯄꯥ ꯑꯣꯏꯕꯅꯕꯨ ꯃꯥꯒꯤ ꯅꯨꯄꯤ ꯑꯉꯥꯡ ꯂꯩꯅ ꯂꯩꯅ ꯑꯇꯣꯞꯄ ꯅꯨꯄꯤ ꯀꯣꯏꯔꯤꯅꯦꯕ꯫ ꯑꯗꯣ ꯅꯨꯄꯤꯁꯦ ꯀꯃꯥꯏꯅ ꯊꯦꯝꯒꯗꯒꯦ ꯍꯥꯏꯕꯗꯤ, ꯉꯁꯥꯏꯒꯤ ꯅꯨꯄꯤ ꯑꯉꯥꯡ ꯂꯩꯔꯕ ꯅꯨꯄꯥꯁꯤꯗꯤ ꯈꯪꯉꯤꯅꯤꯗꯣ꯫ ꯑꯗ ꯃꯥꯅ ꯌꯥꯝ ꯅꯨꯡꯁꯤꯕꯒꯤ ꯋꯥꯁꯦ ꯍꯥꯏꯌꯦ꯫ ꯑꯗꯒꯤ ꯍꯪꯉꯦ ꯅꯨꯄꯤꯁꯤꯅꯁꯨ, "ꯑꯦ, ꯅꯪꯒꯤ ꯅꯨꯄꯤꯁꯨ ꯂꯩꯔꯤꯅꯤ, ꯑꯗꯨꯒ ꯅꯪꯅ ꯑꯩꯁꯦ ꯀꯃꯥꯏꯅ ꯅꯨꯡꯁꯤꯔꯤꯅꯣ? ꯑꯗ ꯑꯩꯁꯨ ꯑꯩꯒꯤ ꯅꯨꯄꯥꯒ ꯂꯩꯃꯤꯟꯅꯅ ꯑꯩꯒꯤ ꯅꯨꯄꯥꯗꯨꯅ ꯑꯇꯣꯞꯄ ꯅꯨꯄꯤꯁꯦ ꯀꯣꯏꯔꯛꯄꯗꯒꯤ, ꯑꯗꯩ ꯃꯣꯏꯕꯥꯅꯤꯅ ꯁꯥꯟꯅꯕ ꯋꯥꯔꯤ ꯑꯗꯨ ꯑꯩ ꯇꯥꯕ ꯅꯨꯡꯉꯥꯏꯇꯕꯗꯒꯤ ꯑꯩ ꯁꯨꯃꯥꯏꯅ ꯁꯥꯎꯔꯒ ꯌꯨꯝꯗ ꯂꯥꯛꯈꯤꯕꯅꯤ ꯈꯣꯠꯈꯤꯕꯅꯤꯅ" ꯃꯥꯁꯨ ꯑꯍꯥꯟꯕꯗꯗꯤ ꯍꯥꯏꯔꯝꯃꯦꯕ꯫ ꯍꯦꯛꯇ ꯅꯨꯄꯤꯁꯤꯁꯨ ꯑꯩꯈꯣꯏ ꯃꯉꯣꯟꯗ ꯆꯩꯅꯥꯗꯣ ꯐꯪꯈꯤꯕꯅꯤꯅ, ꯃꯔꯥꯜ ꯂꯩꯖꯗꯕ ꯅꯨꯄꯥꯁꯤꯡꯒꯤ ꯅꯨꯄꯤꯁꯤꯗꯁꯨ ꯐꯪꯅꯤ ꯍꯥꯏꯕꯁꯦ ꯃꯥꯅꯗꯤ ꯈꯪꯖꯕꯒꯤꯀꯣ, ꯅꯨꯄꯤ ꯑꯃꯅ ꯅꯨꯄꯤ ꯑꯃꯒꯤ ꯑꯋꯥꯕ ꯈꯔꯇ ꯑꯣꯏꯔꯁꯨ ꯈꯪꯕꯒꯤ ꯃꯥꯅ ꯍꯥꯏꯔꯨꯏ꯫ ꯑꯗ ꯅꯨꯄꯥꯁꯤꯅ ꯀꯃꯥꯏꯅ ꯈꯨꯝꯃꯛꯀꯦ? ꯑꯗ ꯃꯥꯒ ꯑꯩꯒꯗꯤ ꯅꯨꯡꯁꯤꯅꯅ ꯂꯧꯅ ꯂꯩꯅꯈꯤꯕ ꯅꯠꯇꯦ, ꯑꯗꯨꯝ ꯌꯥꯗꯗꯅ ꯂꯩꯃꯤꯟꯅꯕꯩ ꯋꯥꯅꯤ꯫ ꯃꯥꯁꯨ ꯃꯥꯒꯤ ꯅꯨꯡꯁꯤꯅꯕ ꯅꯨꯄꯥꯒ ꯑꯗꯨꯝ ꯄꯥꯎ ꯐꯥꯎꯅꯕꯅꯤ꯫ ꯑꯩ ꯈꯪꯉꯤ, ꯑꯩꯅ ꯈꯪꯗꯕ ꯁꯥꯕꯩ ꯋꯥꯅꯤ꯫ ꯑꯗꯨꯗꯒꯤ ꯑꯩꯁꯨ ꯅꯨꯡꯉꯥꯏꯐꯝ ꯈꯪꯗꯗꯅ ꯂꯦꯜꯂꯤꯁꯤꯅꯤꯀꯣ꯫ ꯑꯩꯒ ꯃꯥꯒ, ꯑꯩꯒ ꯑꯩꯒꯤ ꯅꯨꯄꯤꯒꯁꯦ, ꯑꯩꯅ ꯍꯥꯟꯅ ꯅꯨꯄꯤꯗ ꯂꯥꯡ ꯐꯥꯡ ꯇꯧꯔꯨꯕ ꯅꯠꯇꯦ꯫ ꯑꯩꯒꯤ ꯅꯨꯄꯤꯁꯤꯅ ꯑꯇꯣꯞꯄ ꯅꯨꯄꯥꯒ ꯃꯔꯤ ꯂꯩꯅꯔꯝꯕ, ꯑꯗꯩ ꯀꯣꯏꯅꯕ ꯅꯨꯡꯁꯤꯅꯕ, ꯃꯥꯒꯤ ꯍꯥꯟꯅ ꯅꯨꯡꯁꯤꯅꯈꯤꯕ ꯑꯦꯛꯁꯇꯣ ꯑꯗꯨꯒ ꯄꯥꯎ ꯐꯥꯎꯅ ꯈꯣꯠꯅ ꯇꯧꯕꯗꯨꯗ ꯑꯩꯁꯦ ꯅꯨꯡꯉꯥꯏꯃꯟꯗꯗꯅ ꯑꯩꯁꯨ ꯑꯩꯒꯤ ꯄꯣꯊꯥꯐꯝ ꯊꯤꯔꯛꯄꯅꯤ ꯁꯤꯅꯦꯕ꯫ ꯑꯗꯣ ꯑꯗꯨꯃꯥꯏꯅ ꯍꯥꯏꯕꯗꯨꯗꯀꯣ ꯍꯧꯖꯤꯛꯀꯤ ꯅꯨꯄꯤꯁꯦ ꯃꯥꯁꯦ ꯊꯥꯖꯔꯦ꯫ ꯑꯗ ꯐꯖꯅ ꯂꯣꯏꯅꯗꯅ ꯈꯣꯠꯇꯅ ꯇꯧꯔꯦ꯫ ꯑꯗꯣ ꯅꯨꯄꯤ ꯊꯤꯕ ꯅꯨꯄꯥꯁꯦ ꯃꯥꯁꯨ ꯑꯗꯨꯝ ꯀꯩ ꯍꯥꯏꯅꯤ, ꯐꯣꯟ ꯋꯥꯔꯤꯃꯛꯇ ꯁꯥꯟꯅꯔꯒꯁꯨ ꯋꯥꯔꯤꯁꯦ ꯑꯗꯨꯝ ꯁꯥꯟꯅꯅꯤꯡꯕ, ꯑꯗꯨꯝ ꯄꯥꯏꯔꯒ ꯂꯩꯍꯟꯅꯤꯡꯕꯒꯤ ꯃꯑꯣꯡ ꯑꯃ ꯇꯧꯋꯦꯕ꯫ ꯑꯗꯩ ꯅꯨꯄꯤꯁꯤꯁꯨ ꯉꯁꯥꯏꯒꯤ ꯅꯤꯁꯥ ꯆꯥꯕ ꯅꯨꯄꯥꯁꯤꯒ ꯀꯌꯥ ꯄꯥꯎ ꯐꯥꯎꯅꯗ꯭ꯔꯦ꯫ ꯅꯨꯄꯤ ꯊꯤꯕ ꯅꯨꯄꯥꯗꯨꯅ ꯑꯗꯨꯝ ꯁꯦꯟꯅ ꯂꯩꯔꯕꯅꯤꯅ, ꯑꯗꯒꯤ ꯆꯠꯂꯨꯁꯤꯒ ꯀꯣꯏꯔꯨꯁꯤꯒ ꯌꯥꯝ ꯍꯥꯏꯌꯦꯕ꯫ ꯆꯠꯂꯨꯁꯤ ꯀꯣꯏꯔꯨꯁꯤ ꯍꯥꯏꯕꯁꯦ ꯑꯁ꯭ꯋꯥꯏꯗ ꯁꯨꯝ ꯑꯆꯥꯄꯣꯠ ꯑꯃ ꯀꯩ ꯑꯃ ꯆꯥꯔꯨꯁꯤ ꯀꯥꯏꯅ ꯍꯥꯏꯕ ꯅꯠꯇꯕ, ꯑꯍꯤꯡ ꯂꯦꯟꯕꯀꯣ, ꯑꯍꯤꯡ ꯂꯦꯛꯎꯁꯤ ꯉꯁꯤꯗꯤ ꯀꯥꯏꯅ ꯑꯗꯨꯃꯥꯏꯅ ꯍꯥꯏꯌꯦꯕ꯫ ꯑꯩ ꯅꯨꯄꯤꯁꯤꯁꯨ ꯃꯥꯁꯦ ꯑꯍꯥꯟꯕꯗ ꯌꯥꯁꯤ ꯀꯗꯥꯏ ꯌꯥꯔꯨꯁꯤ ꯀꯗꯥꯏ ꯀꯥꯏꯅ ꯈꯔꯗꯤ ꯈꯟꯖꯥꯟꯅꯔꯝꯃꯦꯕꯀꯣ꯫ ꯀꯔꯤꯒꯨꯝꯕ ꯃꯤ ꯅꯨꯄꯤ ꯑꯉꯥꯡ ꯂꯩꯔꯤꯅꯤ ꯀꯥꯏꯅ ꯍꯥꯏꯕꯒꯤ ꯋꯥꯈꯜꯁꯦ ꯃꯥꯁꯦ ꯈꯜꯂꯝꯃꯦ꯫ ꯑꯗꯣ ꯅꯨꯄꯥꯁꯤꯅ ꯁꯨꯝ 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 ꯇꯛꯄ, "ꯅꯪ ꯑꯩ ꯅꯨꯡꯁꯤꯗ꯭ꯔꯕꯣ? ꯑꯩ ꯅꯨꯡꯁꯤꯔꯒ ꯅꯪ ꯌꯥꯐꯝ ꯊꯣꯛꯏ ꯈꯣꯠꯂꯤ, ꯅꯣꯏ ꯏꯃꯨꯡ ꯃꯤꯅ ꯍꯪꯉꯛꯑꯒꯁꯨ ꯁꯤꯗ ꯏꯃꯥꯟꯅꯕꯤ ꯍꯣꯏꯗ ꯆꯠꯂꯤꯅꯤ ꯈꯣꯠꯂꯤꯅꯤꯅ ꯍꯥꯏꯌꯨ" ꯁꯤꯅꯦꯕ꯫ ꯑꯗꯩ ꯅꯨꯄꯤꯁꯦ ꯏꯌꯥꯛ ꯏꯌꯥꯛ ꯁꯨꯝ ꯈꯟꯖꯥꯟꯅꯕ, ꯋꯥꯈꯜꯗꯨꯅ ꯃꯄꯨꯡ ꯐꯥꯅ ꯈꯟꯊꯔꯕ꯭ꯔꯥ ꯍꯥꯏꯕꯗꯤ ꯑꯗꯨꯁꯨ ꯑꯃꯨꯛꯁꯨ ꯅꯠꯇꯕꯀꯣ꯫ ꯑꯗꯩ ꯃꯥꯁꯦ ꯌꯥꯔꯦ, ꯑꯗꯩ ꯅꯨꯄꯥꯗꯨꯒ ꯆꯠꯂꯦ, ꯀꯣꯏꯕ ꯈꯣꯠꯄꯁꯦ ꯐꯖꯅ ꯆꯠꯂꯦ ꯍꯥꯏꯇꯥꯔꯦꯅꯦ꯫ ꯑꯗꯩ ꯑꯍꯤꯡ ꯂꯦꯟꯃꯤꯟꯅꯈꯤꯕꯁꯨ ꯌꯥꯎꯏꯀꯣ, ꯅꯨꯄꯥꯁꯤꯒ ꯑꯍꯤꯡꯒ ꯂꯦꯟꯃꯤꯟꯅꯗꯅ, ꯑꯗꯒꯤ ꯃꯥꯒꯤ ꯅꯨꯡꯉꯥꯏꯕ ꯅꯨꯡꯉꯥꯏꯇꯕ ꯋꯥꯔꯤꯒꯁꯦ ꯁꯥꯟꯅꯗꯅ ꯄꯨꯔꯥ ꯃꯇꯩ ꯃꯅꯥꯎ ꯑꯃ ꯂꯣꯏꯅꯕꯒꯤ ꯃꯑꯣꯡꯗ ꯃꯣꯏꯕꯥꯅꯤꯁꯦ ꯂꯣꯏꯅꯔꯦꯕꯀꯣ꯫ ꯑꯗꯨꯃꯥꯏꯅ ꯁꯨꯝ ꯃꯇꯝ ꯈꯔ ꯈꯔ ꯁꯨꯝ ꯂꯣꯏꯅꯔꯛꯑꯦ꯫ ꯑꯗꯒꯤ ꯃꯥꯁꯤꯁꯨ ꯄꯨꯔꯥ ꯅꯨꯡꯁꯤꯕꯁꯦ ꯉꯁꯥꯏꯒꯤ ꯅꯤꯁꯥ ꯆꯥꯕ ꯅꯨꯄꯥꯗꯣ ꯑꯗꯨꯗꯣ ꯄꯨꯔꯥ ꯀꯥꯎꯈ꯭ꯔꯦꯕ꯫ ꯍꯧꯖꯤꯛꯀꯤ ꯅꯨꯄꯤ ꯑꯉꯥꯡ ꯂꯩꯔꯕ ꯅꯨꯄꯥꯁꯤꯗ ꯄꯨꯔꯥ ꯂꯨꯞꯆꯔꯦꯕꯀꯣ꯫ ꯍꯥꯏꯕꯗꯤ ꯈꯤꯇꯪ ꯌꯦꯡꯕꯗꯁꯨ ꯃꯤꯠ ꯃꯥꯏ ꯊꯟꯕꯀꯣ ꯅꯨꯄꯥꯁꯦ꯫ ꯑꯗꯒꯤ ꯋꯥꯉꯥꯡ ꯁꯉꯥꯡꯗꯁꯨ ꯊꯦꯝꯕ ꯌꯥꯝ ꯍꯩꯕ꯫ ꯑꯗꯩ ꯅꯨꯄꯤꯁꯤꯅꯒ ꯈꯤꯇꯪꯒ ꯁꯥꯎꯈ꯭ꯔꯦ, ꯑꯗꯩ ꯃꯥꯅ ꯀꯣꯏꯊꯦꯝꯒ ꯊꯦꯝꯗꯅ ꯈꯣꯠꯇꯅ, ꯑꯗꯒꯤ ꯇꯨꯡꯒꯤ ꯑꯣꯏꯕ ꯋꯥꯁꯦ ꯌꯥꯝꯅ ꯀꯩꯅꯣ ꯇꯧꯕꯗꯣ, ꯃꯉꯣꯟꯗ ꯍꯥꯏꯕꯗꯣ, "ꯏꯕꯥꯅꯤ ꯁꯤꯗ ꯑꯗꯨꯝ ꯂꯩꯕ ꯌꯥꯕꯁꯨ ꯅꯠꯇꯦ, ꯑꯗꯣ ꯅꯪꯒꯤꯁꯨ ꯇꯣꯉꯥꯟꯅ ꯌꯨꯝ ꯑꯃ ꯁꯥꯕꯤꯔꯒ ꯑꯩꯅ ꯏꯪꯈꯣꯜ ꯑꯃ ꯇꯣꯉꯥꯟꯅ ꯂꯧꯔꯒ ꯅꯪꯁꯨ ꯑꯩꯅ ꯐꯖꯅ ꯊꯝꯅꯤ, ꯑꯗꯨ ꯅꯨꯄꯤ ꯑꯅꯤꯁꯦ ꯄꯨꯟꯅ ꯁꯨꯛꯊꯝ ꯊꯝꯃꯣꯏ꯫ ꯃꯥꯒꯤ ꯍꯥꯟꯅ ꯂꯩꯖꯔꯤꯕ ꯅꯨꯄꯤꯗꯣ ꯑꯗꯨꯗꯤ ꯌꯨꯝꯗ ꯑꯗꯨꯝ ꯂꯩꯖꯍꯧꯁꯅꯨ, ꯅꯪꯒꯤ ꯌꯨꯝ ꯏꯪꯈꯣꯜ ꯇꯣꯉꯥꯟꯅ ꯂꯧꯔꯒ ꯑꯩꯅ ꯅꯪꯒꯤ ꯅꯅꯥꯛꯇ ꯑꯗꯨꯝ ꯂꯩꯗꯣꯏꯅꯤ, ꯑꯗꯨꯃꯥꯏꯅ ꯁꯥꯟꯇꯤ ꯑꯣꯏꯅ ꯂꯩꯔꯗꯣꯏꯅꯤ ꯈꯣꯠꯂꯗꯣꯏꯅꯤ꯫ ꯑꯩ ꯃꯥꯁꯦ ꯌꯥꯝ ꯈꯥꯏꯅꯅꯤꯡꯉꯕꯅꯤ, ꯑꯗꯨꯕꯨ ꯏꯆꯥ ꯌꯥꯎꯁꯜꯂꯨꯕꯅꯤꯅ ꯑꯩꯁꯦ ꯅꯨꯄꯥ ꯑꯃ ꯑꯣꯏꯕꯒꯤ ꯄꯥꯡꯒꯜ ꯐꯨꯗꯣꯛꯄ ꯉꯝꯗꯕꯅꯤ ꯀꯥꯏꯅꯒ ꯍꯥꯏꯅ ꯈꯗ꯭ꯔꯛꯀ ꯃꯗ꯭ꯔꯛꯀ ꯇꯧꯕꯤꯕꯗꯣꯀꯣ꯫ ꯅꯨꯄꯥꯁꯤꯅꯁꯨ ꯃꯉꯣꯟꯗ ꯌꯥꯝ ꯊꯦꯝꯕ, ꯌꯥꯝ ꯇꯣꯏꯅ ꯍꯥꯏꯕ ꯋꯥꯍꯩꯁꯦ ꯀꯩ ꯍꯥꯏꯒꯦꯗ, "ꯑꯁ, ꯅꯪꯁꯦ ꯑꯩꯅ ꯅꯨꯄꯤ ꯊꯤꯗ꯭ꯔꯤꯉꯩꯗ ꯊꯦꯡꯅꯔꯝꯃꯗꯤ ꯌꯥꯝ ꯅꯨꯡꯉꯥꯏꯖꯗꯧꯅꯤ, ꯅꯪꯗꯧꯅ ꯅꯨꯡꯁꯤꯕꯁꯦ ꯑꯝꯇ ꯊꯦꯡꯅꯗ꯭ꯔꯤ" ꯀꯥꯏꯅꯒ ꯍꯥꯏꯅꯒ ꯍꯥꯏꯕꯁꯤꯗ ꯅꯨꯄꯤ ꯉꯁꯥꯏꯒꯤ ꯄꯨꯔꯥ ꯄꯪꯊꯔꯕ ꯍꯥꯏꯇꯥꯔꯦ꯫ ꯑꯁ, ꯏꯟꯈꯠꯂꯛꯄ ꯃꯇꯝꯗ ꯑꯩꯁꯦ ꯄꯨꯟꯁꯤꯁꯦ ꯍꯦꯛ ꯃꯥꯡꯉꯤꯗ ꯀꯥꯏꯅꯒ ꯈꯟꯕ꯫ ꯑꯗꯣ ꯑꯃꯨꯛꯁꯨ ꯀꯩꯁꯨ ꯅꯠꯇꯅ ꯈꯟꯗꯣꯔꯛꯄ, "ꯑꯁ, ꯃꯥꯁꯨ ꯅꯨꯄꯤ ꯊꯤꯔꯁꯤꯗꯤ" ꯀꯥꯏꯅꯒ꯫ ꯃꯣꯏ ꯑꯅꯤ ꯂꯣꯏꯅꯔꯤꯕ ꯃꯑꯣꯡ ꯃꯇꯧꯁꯦ ꯉꯁꯥꯏꯒꯤ ꯅꯨꯄꯤ ꯊꯤꯕ ꯅꯨꯄꯥꯁꯦ ꯃꯥꯒꯤ ꯅꯨꯄꯤꯁꯤꯅꯗꯤ ꯈꯪꯉꯦꯀꯣ꯫ ꯑꯗꯨ ꯈꯪꯕꯗꯒꯤ ꯐꯣꯟ ꯅꯝꯕꯔꯁꯦ ꯃꯥꯏ ꯅꯨꯄꯥꯗꯒꯤ ꯂꯧꯊꯣꯛꯏꯔꯥ ꯀꯅꯥꯗꯩꯅꯣ ꯀꯣꯏꯊꯤ ꯊꯤꯔꯒ ꯍꯧꯖꯤꯛꯀꯤ ꯅꯨꯄꯤꯁꯤꯗ ꯀꯣꯜ ꯇꯧꯔꯦ꯫ ꯀꯣꯜ ꯇꯧꯔꯒ ꯅꯨꯄꯤꯁꯤꯅ ꯍꯥꯏꯔꯛꯑꯦ, "ꯑꯩ ꯃꯥꯒꯤ ꯅꯨꯄꯤꯅꯤ, ꯃꯥꯁꯦ ꯅꯨꯄꯤ ꯑꯉꯥꯡ ꯂꯩꯔꯦ, ꯑꯗꯣ ꯅꯪ ꯃꯥꯒ ꯂꯣꯏꯅꯔꯤꯕꯁꯦ ꯅꯪ ꯂꯣꯏꯅꯕꯤꯒꯅꯨ ꯈꯣꯠꯀꯅꯨ" ꯀꯥꯏꯅꯒ ꯍꯥꯏꯔꯛꯑꯦꯕ꯫ ꯁꯤ ꯃꯥꯁꯨ ꯃꯤꯅꯤꯅ ꯑꯦ, ꯁꯨꯃꯥꯏꯅ ꯇꯧꯏ ꯈꯣꯠꯂꯤꯅꯦ ꯈꯨꯝꯕ ꯍꯥꯏꯇꯥꯔꯦ꯫ ꯉꯁꯥꯏꯒꯤ ꯋꯥ ꯉꯥꯡꯕꯗ ꯅꯨꯄꯤꯒ ꯅꯨꯄꯤꯒ ꯋꯥ ꯉꯥꯡꯕꯁꯦ ꯑꯃꯅ ꯐꯥꯊꯔꯒ ꯏꯟꯊꯤꯖꯅ ꯅꯤꯡꯊꯤ ꯅꯤꯡꯊꯤꯅ ꯉꯥꯡꯅꯔꯗꯤ ꯑꯃꯨꯛ ꯐꯩ꯫ ꯑꯗ ꯑꯃꯅ ꯍꯦꯛ ꯈꯤꯇꯪ ꯐꯤꯡꯒꯠꯄꯗ ꯑꯃꯁꯨ ꯍꯦꯛꯇ ꯐꯤꯡꯒꯠꯂꯒ ꯉꯥꯡꯅꯕꯁꯨ ꯌꯥꯎꯋꯤꯗꯅ꯫ ꯅꯨꯄꯤꯅ ꯈꯠꯅꯕꯁꯦ ꯈꯤꯇꯪꯗꯤ ꯍꯧꯕꯅꯦꯕꯀꯣ꯫ ꯑꯗꯩ ꯅꯨꯄꯤ ꯑꯅꯤꯁꯦ ꯈꯠꯅꯔꯦꯀꯣ, ꯉꯁꯥꯏꯒꯤ ꯍꯦꯛꯇ ꯃꯆꯤꯟꯁꯦ ꯑꯔꯣꯏꯕꯤꯗ ꯊꯤꯅꯔꯦ꯫ ꯑꯃꯀꯣ, ꯉꯁꯥꯏꯒꯤ ꯅꯨꯄꯤ ꯑꯍꯟꯁꯦ, ꯑꯩ ꯅꯨꯄꯤ ꯑꯍꯟ ꯑꯅ ꯍꯥꯏꯖꯔꯒꯦ, ꯅꯨꯄꯤ ꯑꯍꯟꯁꯤꯁꯨ ꯍꯦꯛꯇ ꯃꯆꯤꯟꯁꯦ ꯌꯧ ꯌꯧ ꯊꯤꯔꯦ꯫ ꯃꯥꯗꯤ ꯄꯦꯟꯖꯗꯕꯗꯣ, ꯃꯥꯒꯤ ꯊꯃꯣꯏꯗ ꯐꯔꯁꯨ ꯐꯠꯇ꯭ꯔꯁꯨ ꯃꯥꯒꯤ ꯅꯨꯄꯥꯃꯛꯅ ꯑꯇꯣꯞꯄ ꯅꯨꯄꯤ ꯑꯃꯒ ꯑꯍꯤꯡ ꯂꯦꯜꯂꯒ ꯂꯩꯃꯤꯟꯅꯈꯤꯕ, ꯀꯣꯏꯕ ꯆꯠꯇꯅ ꯅꯨꯡꯉꯥꯏꯅ ꯃꯣꯏꯒꯤ ꯑꯣꯏꯕ ꯁꯪꯁꯥꯔ ꯑꯃꯗ ꯂꯩꯈ꯭ꯔꯦ꯫ ꯃꯁꯥꯒꯤ ꯍꯟꯅ ꯌꯦꯡꯉꯛꯇꯕꯗꯣ ꯁꯥꯎꯅꯤꯡꯕ꯫ ꯑꯗꯩ ꯀꯣꯏꯔꯤꯕ ꯅꯨꯄꯤꯗꯨꯅ ꯀꯔꯝꯕ ꯑꯣꯏ, ꯃꯥꯁꯨ ꯃꯌꯨꯝ ꯄꯥꯜꯂꯨꯔꯒ ꯑꯗꯩ ꯃꯆꯥꯗꯣ ꯂꯪꯊꯣꯛꯑꯝꯃꯒ ꯍꯜꯂꯛꯄꯤꯅꯤꯒ ꯍꯥꯏꯕꯗꯨꯗ, ꯄꯥꯎꯁꯦ ꯇꯥꯟꯅꯕꯗꯨꯗ ꯉꯁꯥꯏꯒꯤ ꯅꯨꯄꯤ ꯑꯍꯟꯁꯤꯗꯤ ꯃꯥꯗꯤ ꯁꯥꯎꯅꯤꯡꯕꯅ, ꯑꯁ, ꯃꯥꯅ ꯉꯥꯡꯕꯁꯦ ꯍꯦꯛꯇ, "ꯅꯪ ꯂꯥꯛꯇ ꯂꯥꯛꯎ, ꯅꯪꯅ ꯉꯝꯃꯒꯗꯤ ꯂꯥꯛꯎ, ꯅꯪ ꯅꯁꯝꯗꯣ ꯑꯩꯅ ꯈꯨꯗꯥꯡ ꯌꯦꯠꯂ ꯍꯥꯏꯒꯦ, ꯅꯪ ꯍꯥꯠꯂꯒ ꯑꯩ ꯁꯤꯔꯁꯨ ꯁꯤꯅꯤ, ꯅꯪꯗꯗꯤ ꯍꯥꯠꯂꯝꯒꯅꯤ ꯈꯣꯠꯂꯝꯒꯅꯤ" ꯀꯥꯏꯅ ꯁꯤꯒꯤ ꯋꯥꯉꯥꯡꯁꯤꯐꯥꯎ ꯉꯥꯡꯉꯛꯈꯤ ꯍꯥꯏ꯫ ꯑꯗꯩ ꯍꯧꯖꯤꯛꯀꯤ ꯅꯨꯄꯤꯁꯤꯁꯨ ꯃꯥꯁꯨ ꯃꯥꯅ ꯂꯥꯜꯂꯤꯅꯦ ꯑꯗꯣ ꯏꯈꯟꯁꯨ ꯈꯟꯊꯗꯕ꯫ ꯑꯗꯩ ꯉꯁꯥꯏꯒꯤ ꯅꯨꯡꯁꯤꯅꯔꯤꯕ ꯅꯨꯄꯥꯗꯨꯅ "ꯑꯩ ꯅꯨꯄꯤꯗꯤ ꯑꯇꯣꯞꯄ ꯅꯨꯄꯥꯒ ꯃꯔꯤ ꯂꯩꯅꯩ" ꯑꯗꯨ ꯑꯗꯥꯒ ꯍꯥꯏꯕꯁꯤꯗ, "ꯑꯦ, ꯃꯥꯅ ꯀꯌꯥꯝ ꯂꯝꯆꯠ ꯂꯨꯔꯗꯅ ꯃꯥꯅ ꯑꯩꯉꯣꯟꯗ ꯁꯨꯃꯥꯏꯅ ꯉꯥꯡꯉꯤꯅꯣ?" ꯀꯥꯏ ꯃꯥꯁꯨ ꯍꯦꯛꯇ ꯉꯥꯡꯕ, ꯈꯪꯕ꯭ꯔꯥ? "ꯑꯦ, ꯑꯩꯅ ꯂꯥꯛꯅꯤꯡꯕ ꯃꯇꯝꯗ ꯂꯥꯛꯄ ꯉꯝꯃꯤ, ꯍꯧꯖꯤꯛ ꯂꯥꯛꯑꯒ ꯂꯩꯁꯜꯂꯣꯁꯨ ꯉꯝꯃꯤ, ꯅꯪꯒꯨꯝꯕꯤ ꯅꯋꯥ ꯂꯩ ꯂꯩꯅ" ꯀꯥ ꯁꯨꯃꯥꯏꯅꯒ ꯍꯥꯏꯌꯦꯀꯣ꯫ ꯑꯩ ꯆꯤꯟꯁꯦ ꯈꯔ ꯐꯖꯗ꯭ꯔꯦ ꯃꯣꯏ ꯄꯜꯂꯛꯄꯁꯤꯗ꯫ "ꯅꯪꯒꯤ ꯅꯨꯄꯥ ꯂꯩ ꯂꯩꯅ ꯑꯇꯣꯞꯄ ꯅꯨꯄꯥ ꯀꯣꯏꯅꯕ ꯉꯝꯕꯤ, ꯍꯥꯟꯅꯒꯤ ꯅꯨꯄꯥꯒ ꯅꯨꯡꯁꯤꯅꯩ" ꯑꯗꯨ ꯑꯗꯥ ꯍꯦꯛꯇ ꯄꯨꯊꯣꯛꯅꯔꯒ ꯉꯥꯡꯉꯦ꯫ ꯑꯗꯩ ꯑꯁꯣꯝ ꯅꯥꯀꯟꯗꯩ ꯅꯨꯄꯤ ꯑꯍꯟꯗꯨꯁꯨ, "ꯍꯦ ꯆꯤꯟꯊꯤꯕꯤ, ꯀꯅꯥꯅ ꯑꯗꯨꯃꯥꯏꯅ ꯉꯥꯡꯉꯨ ꯍꯥꯏ ꯈꯣꯠꯂꯨ ꯍꯥꯏ, ꯅꯪ ꯋꯥꯁꯛꯅꯁꯤꯔ ꯉꯁꯤ" ꯑꯗꯨ ꯑꯗꯥ ꯀꯥꯏ ꯃꯐꯝꯒ ꯊꯥꯅꯗꯅ ꯈꯣꯠꯇꯅ ꯇꯧꯔꯦ꯫ ꯑꯗꯩ ꯑꯁ ꯅꯨꯃꯤꯠ 4ꯅꯤ 5ꯅꯤꯁꯦ ꯐꯖꯅ ꯈꯠꯅꯩꯌꯦ꯫ ꯑꯃꯅ ꯑꯃꯨꯛ ꯉꯥꯏꯍꯥꯛ ꯂꯩꯔ ꯃꯦꯁꯦꯖ ꯊꯥꯔꯛꯀꯅꯤꯀꯣ, ꯅꯨꯄꯤ ꯑꯍꯟꯁꯤꯅ ꯃꯦꯁꯦꯖ ꯊꯥꯔꯛꯀꯅꯤ, ꯑꯗꯒꯤ ꯑꯃꯅ ꯃꯦꯁꯦꯖ ꯊꯥꯔꯛꯄꯗ ꯑꯃꯗꯨꯅ ꯍꯦꯛ ꯐꯣꯟꯗꯣ ꯑꯗꯨꯝ ꯄꯥꯏꯔꯒ ꯂꯩꯅꯕꯗꯤ ꯅꯠꯇꯕꯅꯤꯅ, ꯑꯃꯗꯨꯅ ꯑꯃꯨꯛ ꯊꯥꯅꯤ, ꯈꯣꯏꯗꯧ ꯁꯥꯎꯅꯤꯡꯕ, ꯑꯗꯩ ꯑꯃꯗꯨꯅ ꯑꯃꯨꯛ ꯁꯨꯃꯥꯏꯅ ꯇꯧꯔꯒ ꯃꯣꯏꯕꯥꯅꯤꯁꯦ ꯅꯨꯃꯤꯠ 4ꯅꯤꯃꯨꯛꯇꯤ ꯐꯖꯅ ꯈꯠꯅꯩ ꯍꯥꯏ꯫ ꯑꯗꯩ ꯅꯨꯄꯤꯁꯤꯅꯒ ꯃꯥꯁꯦ ꯀꯞꯄꯒ ꯐꯣꯟ ꯇꯧꯔꯦꯀꯣ꯫ ꯍꯧꯖꯤꯛꯀꯤ ꯅꯨꯄꯤꯁꯤꯅ ꯃꯥꯅ ꯃꯤꯒꯤ ꯅꯨꯄꯥꯁꯤꯗꯀꯣ, ꯃꯥꯒ ꯑꯔꯣꯟꯕ ꯂꯤꯆꯠ ꯆꯠꯂꯤꯕ ꯅꯨꯄꯥꯁꯤꯗ ꯃꯥꯅ ꯀꯣꯜꯒ ꯇꯧꯗꯅ, "ꯅꯪ ꯅꯨꯄꯤꯅ ꯐꯣꯟ ꯇꯧꯔꯛꯏ, ꯑꯩꯉꯣꯟꯗ ꯁꯨꯃꯥꯏ ꯁꯨꯃꯥꯏꯅ ꯍꯥꯏꯔꯛꯏ ꯈꯣꯠꯂꯛꯏ" ꯀꯥꯏꯅꯒ ꯀꯞꯇꯅ ꯈꯣꯠꯇꯅ, ꯃꯥꯁꯦ ꯀꯞꯁꯨ ꯈꯔꯗꯤ ꯀꯞꯄꯤ, ꯑꯗꯨ ꯀꯞꯁꯟꯅꯕ ꯑꯃꯁꯨ ꯌꯥꯎꯋꯦꯕ ꯃꯥ ꯃꯁꯥꯗ꯫ ꯅꯨꯡꯁꯤꯕꯁꯦ ꯀꯅꯥꯅ ꯍꯦꯜꯂꯤꯅꯣ ꯀꯥꯏꯅ ꯌꯦꯡꯅꯤꯡꯕꯗꯣ꯫ ꯅꯨꯄꯥ ꯑꯃꯁꯦ ꯅꯨꯄꯤ ꯑꯅꯤꯅ ꯃꯨꯟꯅꯔꯒꯗꯤ, ꯅꯨꯄꯤꯅ ꯈꯗ꯭ꯔꯛ ꯈꯔ ꯇꯧꯕꯗꯣꯀꯣ, ꯃꯥꯕꯨ ꯍꯦꯟꯅ ꯅꯨꯡꯁꯤꯅꯕꯅꯤ ꯀꯥꯏꯅ ꯑꯗꯨꯃꯥꯏꯅꯒ ꯈꯟꯕꯒꯤ ꯃꯥꯁꯦ ꯇꯧꯁꯟꯅꯗꯅ ꯈꯗ꯭ꯔꯛ ꯃꯗ꯭ꯔꯛꯀꯁꯦ ꯈꯔ ꯇꯧꯋꯦ꯫ ꯑꯗꯩ ꯅꯨꯄꯥꯁꯤꯅ ꯊꯦꯝꯃꯛꯑꯦ, "ꯅꯪ ꯀꯩꯝ ꯋꯥꯔꯨꯅꯨ ꯈꯣꯠꯂꯨꯅꯨ, ꯅꯪ ꯑꯩꯅ ꯈ꯭ꯋꯥꯏꯗꯒꯤ ꯅꯨꯡꯁꯤꯕꯗꯤ ꯅꯪꯅꯦ, ꯑꯗꯨ ꯃꯥꯅ ꯃꯥꯏ ꯊꯣꯛꯄ ꯑꯃ ꯄꯪꯉꯥꯡ ꯉꯥꯡꯖꯔꯤꯅꯤ, ꯑꯩꯈꯣꯏꯅ ꯑꯩ ꯐꯨꯒꯦ ꯈꯣꯠꯀꯦ, ꯃꯥ ꯑꯗꯨꯃꯥꯏꯅ ꯍꯦꯛꯇ ꯍꯥꯏ ꯌꯥꯕ꯭ꯔꯥ? ꯑꯩ ꯅꯪ ꯀꯥꯏꯅꯕ ꯉꯝꯃꯣꯏ ꯈꯣꯠꯂꯣꯏ, ꯅꯪ ꯁꯥꯎꯔꯅꯨ ꯈꯣꯠꯂꯅꯨ" ꯀꯥꯏꯅ ꯍꯥꯏ ꯅꯨꯄꯥꯁꯤꯅ꯫ "ꯃꯥꯒꯨꯝꯕꯤ ꯀꯩꯁꯨ ꯂꯩꯇꯕꯤꯅ ꯅꯪꯉꯣꯟꯗ ꯍꯦꯛꯇ ꯑꯗꯨꯃꯥꯏꯅ ꯉꯥꯡ ꯌꯥꯕ꯭ꯔꯣ? ꯅꯪꯗꯤ ꯑꯩꯗꯤ ꯃꯍꯥꯔꯥꯅꯤꯅꯤ ꯈꯪꯕ꯭ꯔꯥ? ꯑꯩꯅ ꯂꯨꯅ ꯆꯦꯠꯅ ꯊꯝꯖꯔꯤꯕꯅꯤ" ꯀꯥꯏꯅꯒ ꯁꯨꯃꯥꯏꯅꯒ ꯍꯥꯏꯔꯛꯄꯁꯤꯗ ꯃꯥꯁꯦ ꯌꯥꯝ ꯃꯊꯣꯏ ꯀꯥꯖꯕꯗꯣ ꯃꯁꯥꯗꯀꯣ꯫ ꯑꯗꯒꯤ ꯍꯣꯏꯅꯤ ꯃꯥꯏꯅꯤ ꯏꯟꯊꯤ ꯅꯨꯡꯉꯥꯏꯅ ꯑꯗꯨꯝ ꯍꯥꯏꯅꯈꯤꯗ꯭ꯔꯦ꯫ ꯑꯗꯣ ꯍꯥꯏꯕꯒꯤ ꯋꯥꯅꯤ, ꯃꯤꯒꯤꯗꯤ ꯃꯥꯒꯤ ꯃꯆꯥ ꯍꯥꯏꯕꯗꯨꯃ ꯂꯩꯔꯤꯕꯅꯤꯅ ꯅꯨꯄꯥꯁꯤꯁꯨ ꯄꯥꯎꯁꯦ ꯀꯌꯥ ꯐꯥꯎꯔꯛꯇ꯭ꯔꯦꯕ, ꯈꯔ ꯂꯠꯂꯦꯕ꯫ ꯋꯥꯔꯤ ꯁꯥꯟꯅ ꯈꯣꯠꯅꯕ ꯃꯉꯣꯟꯗꯗꯤ ꯊꯦꯝꯕ ꯈꯣꯠꯄ, ꯑꯗꯩ ꯅꯝꯕꯔꯁꯦ ꯑꯣꯐ ꯂꯩꯔꯦꯀꯣ, ꯐꯣꯟꯒꯁꯦ ꯑꯣꯐ ꯊꯝꯈꯤꯗꯅ ꯈꯣꯠꯇꯅ ꯇꯧꯋꯦ꯫ ꯑꯁꯣꯝ ꯅꯥꯀꯟꯗꯩ ꯐꯣꯟꯗꯣ ꯊꯨꯒꯥꯏꯅꯔꯤꯔꯥ ꯅꯠꯇ꯭ꯔꯒ ꯁꯤꯝꯗꯣ ꯁꯤꯟꯗꯣꯛꯏꯔꯥ ꯀꯩꯅꯣꯁꯦ ꯃꯥꯁꯦ ꯈꯪꯗ꯭ꯔꯦꯕ꯫ ꯍꯧꯖꯤꯛꯀꯤ ꯅꯨꯄꯤꯁꯦ ꯃꯥꯁꯦ ꯑꯃꯨꯛ ꯅꯨꯡꯉꯥꯏꯇ꯭ꯔꯦ ꯋꯥꯈꯜꯁꯦ, ꯉꯁꯥꯏꯒꯤ ꯑꯩꯈꯣꯏꯒꯤ ꯅꯨꯡꯁꯤꯖꯔꯨꯕ ꯈꯟꯖꯔꯨꯕ ꯃꯤꯁꯤꯅ ꯍꯦꯛ ꯃꯤꯔꯥꯏꯔꯛꯀꯨꯝ ꯀꯩꯒꯨꯝ ꯍꯦꯛ ꯇꯧꯕꯁꯤꯗ ꯃꯥꯁꯨ ꯑꯗꯨꯛꯀꯤ ꯃꯇꯤꯛ ꯅꯨꯡꯉꯥꯏꯖꯗ꯭ꯔꯦ꯫ ꯅꯨꯡꯇꯤꯒꯤ ꯐꯣꯟ ꯋꯥꯔꯤ ꯁꯥꯟꯅꯔꯝꯕ, ꯑꯗꯒꯤ ꯌꯥꯝ ꯊꯤꯅ ꯅꯛꯅ ꯂꯣꯏꯅꯔꯝꯃꯒ ꯈꯪꯂꯥꯞ ꯍꯦꯛ ꯂꯥꯞꯊꯣꯛꯅꯈꯤꯕꯁꯤꯗ ꯃꯥꯁꯦ ꯌꯥꯝ ꯅꯨꯡꯉꯥꯏꯇ꯭ꯔꯦ꯫ ꯅꯨꯡꯉꯥꯏꯇꯕꯁꯤꯗ ꯃꯥꯅ ꯑꯃꯨꯛ ꯀꯃꯥꯏꯅ ꯇꯧꯒꯦꯗ, ꯉꯁꯥꯏꯒꯤ ꯃꯥꯒ ꯀꯥꯕꯛ ꯀꯥꯕꯛꯇꯤ ꯈꯪꯅꯕꯀꯣ, ꯈꯔ ꯅꯤꯁꯥ ꯆꯥꯕ ꯅꯨꯄꯥ ꯄꯥꯈꯪꯁꯦ, ꯁꯤꯁꯤꯒ ꯑꯃꯨꯛ ꯋꯥꯔꯤꯁꯦ ꯁꯥꯟꯅꯔꯦ꯫ ꯋꯥꯔꯤ ꯁꯥꯟꯅꯔꯤꯁꯤꯅ ꯅꯨꯡꯁꯤꯅꯔꯨꯕꯒꯤ ꯋꯥ ꯉꯥꯛ ꯑꯗꯨꯒꯤ ꯅꯠꯇꯕ, ꯁꯨꯝ ꯑꯋꯥꯕꯗꯣ ꯀꯥꯎꯅꯕ, ꯑꯃ ꯆꯠꯈ꯭ꯔꯗꯤ ꯑꯃꯅ ꯃꯍꯨꯠ ꯁꯤꯟꯒꯗꯕꯅꯤ ꯍꯥꯏꯕꯒꯤ ꯋꯥꯈꯜꯂꯣꯟꯁꯤꯗ ꯃꯥꯁꯦ ꯅꯨꯄꯥꯁꯤꯒ ꯋꯥꯔꯤ ꯁꯥꯟꯅꯔꯦ꯫ ꯑꯩ ꯅꯨꯄꯥꯁꯤꯅ ꯑꯩ ꯏꯁꯩ ꯆꯠꯂꯤ, ꯑꯗꯨ ꯆꯠꯂꯤ, ꯑꯗꯥ ꯆꯠꯂꯤ ꯀꯥꯏꯅ ꯍꯥꯏ, ꯏꯃꯥꯟꯅꯕꯒ ꯄꯨꯜꯂꯤ ꯈꯣꯠꯂꯤ ꯀꯥꯏꯁꯦ ꯃꯥꯅꯒ ꯌꯥꯝꯅ ꯁꯦꯟꯅꯗꯅ ꯈꯣꯠꯇꯅꯀꯣ, ꯅꯨꯄꯥꯁꯤꯗ ꯑꯃꯨꯛ ꯑꯣꯟꯁꯤꯜꯂꯦ, ꯅꯨꯄꯥꯁꯤꯗ ꯑꯃꯨꯛ ꯍꯧꯖꯤꯜꯂꯦ꯫ ꯅꯨꯄꯥꯁꯤꯗꯀꯣ ꯅꯨꯄꯤꯁꯤꯅ ꯌꯥꯝ ꯍꯦꯟꯖꯟꯕꯒꯤ ꯃꯑꯣꯡꯁꯦ ꯎꯠꯂꯦꯕꯀꯣ꯫ ꯑꯗꯒꯤ ꯅꯨꯄꯥ ꯍꯧꯖꯤꯛꯀꯤ ꯅꯤꯁꯥ ꯈꯔ ꯆꯥꯕ ꯅꯨꯄꯥꯁꯦ, ꯃꯥꯁꯦ ꯑꯉꯥꯡꯁꯨ ꯈꯔ ꯑꯣꯏꯕꯅꯤꯅ, "ꯑꯦ, ꯅꯨꯄꯤꯁꯤꯅ ꯑꯩꯁꯦ ꯌꯥꯝ ꯅꯨꯡꯁꯤꯖꯔꯦ" ꯀꯥꯏꯅꯒ ꯈꯜꯂꯤꯔꯥ ꯀꯩꯅꯣ ꯈꯪꯗꯦ꯫ ꯅꯨꯄꯤꯁꯦ ꯃꯥꯅ ꯊꯑꯣꯏꯅꯁꯨ ꯊꯤꯒꯠꯇꯕꯖꯥꯠꯅꯤ꯫ ꯅꯨꯄꯤꯁꯦ ꯃꯆꯥ ꯂꯩꯔꯦ ꯈꯣꯠꯂꯦꯗꯤ ꯈꯪꯗꯕꯖꯥꯠꯅꯦꯕ꯫ ꯃꯥꯏ ꯄꯥꯛ ꯇꯔꯪ ꯑꯃꯗ ꯄꯪꯀꯣꯏ ꯀꯣꯏꯔꯤꯖꯥꯠꯅꯤ꯫ ꯑꯗꯩ ꯉꯁꯥꯏꯒꯤ ꯅꯨꯄꯤ ꯊꯤꯕ ꯅꯨꯄꯥꯗꯨꯒꯗꯤ ꯐꯣꯟꯗꯣ ꯇꯧꯔꯛꯀꯗ꯭ꯔꯥ, ꯄꯥꯎ ꯐꯥꯎꯔꯛꯀꯗ꯭ꯔꯥ ꯈꯜꯂ ꯁꯨꯡꯐꯥꯎ ꯐꯥꯎꯔꯛꯇꯕꯗꯩ ꯃꯥꯁꯦ ꯅꯨꯡꯉꯥꯏꯇꯅꯀꯣ, ꯑꯗꯨꯝ ꯅꯨꯡꯉꯥꯏꯐꯝꯗꯤ ꯈꯪꯗꯕ꯫ ꯑꯃꯒ ꯑꯗꯨꯝ ꯋꯥꯔꯤ ꯁꯥꯟꯅꯔꯒꯁꯨ, ꯑꯃꯅ ꯃꯍꯨꯠ ꯁꯤꯜꯂꯒꯁꯨ, ꯂꯣꯏꯅꯔꯨꯕ, ꯇꯤꯟꯅꯔꯨꯕ ꯀꯧꯕꯒꯤ ꯅꯨꯡꯉꯥꯏꯕ ꯈꯪꯗꯕꯅꯤꯅ ꯂꯩ ꯇꯥꯂꯛꯁꯤꯗ ꯅꯣꯡꯃ, ꯇꯥꯂꯛꯁꯤꯗ ꯍꯥꯏꯇꯥꯔꯦꯅꯦ, ꯅꯨꯄꯤ ꯑꯅꯤꯈꯛ ꯂꯥꯛꯑꯦ꯫ ꯑꯗ ꯅꯨꯄꯤ ꯑꯅꯤꯈꯛ ꯂꯥꯛꯑꯒ ꯃꯣꯏ ꯌꯨꯝꯁꯦ ꯆꯪꯉꯒ ꯋꯥꯔꯤ ꯋꯥꯇꯥꯏ ꯁꯨꯝ ꯈꯔ ꯈꯔ ꯁꯥꯟꯅꯕ ꯍꯧꯔꯝꯕꯗꯒꯤ ꯍꯥꯏꯌꯦ, "ꯑꯦ, ꯅꯪꯅ ꯀꯣꯏꯅꯔꯤꯕ, ꯅꯨꯡꯁꯤꯅꯔꯤꯕ ꯅꯨꯄꯥꯗꯨ ꯅꯨꯄꯤ ꯑꯉꯥꯡ ꯂꯩꯔꯦ ꯈꯣꯠꯂꯦ ꯍꯥꯏꯁꯦ ꯅꯪ ꯈꯪꯕ꯭ꯔꯥ ꯈꯪꯗꯕ꯭ꯔꯥ ꯈꯣꯠꯇꯕ꯭ꯔꯥ?" ꯍꯥꯏ, ꯉꯁꯥꯏꯒꯤ ꯅꯨꯄꯤ ꯊꯤꯕ ꯅꯨꯄꯥꯗꯨꯒꯤ ꯋꯥꯔꯤꯅꯦꯕ ꯇꯧꯅꯔꯤꯁꯦ꯫ "ꯅꯪꯅ ꯍꯦꯛꯇ ꯕꯗꯅꯥꯝ ꯄꯤꯕ ꯌꯥꯕ꯭ꯔꯥ? ꯃꯥꯁꯤ ꯅꯪꯅ ꯑꯇꯣꯞꯄ ꯅꯨꯄꯥ ꯀꯣꯏꯅꯩ ꯈꯣꯠꯅꯩꯗꯤ ꯀꯩꯅꯣ? ꯅꯪꯅ ꯅꯨꯄꯥꯗꯨꯒ ꯃꯔꯤ ꯂꯩꯅꯔꯦ, ꯑꯗꯨꯗꯨꯒ ꯅꯪꯅ ꯃꯔꯥꯟ ꯀꯩꯁꯨ ꯂꯩꯖꯗꯕ ꯑꯩꯉꯣꯟꯗ, ꯏꯔꯥꯟ ꯀꯩꯁꯨꯝꯇ ꯂꯩꯇꯕ ꯑꯩꯉꯣꯟꯗ ꯅꯪꯅ ꯑꯩꯁꯦ ꯅꯨꯄꯥ ꯑꯇꯣꯞꯄ ꯀꯣꯏ ꯈꯣꯠꯂꯦ ꯀꯥꯏꯅ ꯍꯥꯏꯔꯤꯗꯣ ꯀꯔꯤꯅꯣ ꯈꯣꯠꯄꯅꯣꯅ" ꯂꯥꯛꯑꯕꯖꯥꯠꯅꯤꯗ꯫ ꯉꯁꯥꯏꯒꯤ ꯅꯨꯄꯤ ꯑꯍꯟꯁꯦ ꯃꯥ ꯍꯦꯛꯇ ꯊꯃꯣꯏꯗꯣ ꯁꯤꯡꯉꯕꯖꯥꯠꯅꯤ꯫ ꯃꯤꯁꯨ ꯌꯥꯝꯅ ꯋꯥꯡ ꯆꯥꯎꯋꯤ, ꯊꯤꯛ ꯊꯥꯒ ꯊꯜꯂꯒ, ꯑꯗꯣ ꯁꯛꯄꯨꯗꯤ ꯊꯤꯕꯁꯨ ꯅꯠꯇꯦ, ꯐꯖꯕꯁꯨ ꯅꯠꯇꯦ, ꯑꯗꯩ ꯌꯦꯡꯕꯗ ꯇꯤꯛ ꯇꯤꯛ ꯂꯥꯎꯕꯗꯣ, ꯂꯤꯡꯕ ꯃꯤꯗꯣ ꯑꯣꯏꯕ꯫ ꯑꯗꯣ ꯍꯧꯖꯤꯛ ꯅꯨꯄꯤꯁꯤꯗꯤ ꯈꯦꯠꯅꯕ꯫ ꯑꯗꯩ ꯍꯧꯖꯤꯛ ꯅꯨꯄꯤꯁꯤ ꯃꯥꯁꯦ ꯃꯌꯨꯝꯗꯁꯨ ꯂꯥꯛꯁꯜꯂꯕꯅꯤ, ꯃꯥꯁꯦ ꯄꯥꯡꯒꯟ ꯊꯣꯛꯄ ꯉꯝꯗꯦꯕ꯫ ꯍꯥꯏꯗꯤ ꯃꯥꯗꯤ ꯉꯁꯥꯏ ꯃꯌꯨꯝ ꯄꯥꯜꯂꯨꯔꯦ, ꯍꯜꯂꯛꯑꯦ, ꯑꯗꯨꯒ ꯑꯃꯨꯛ ꯅꯨꯄꯤ ꯊꯤꯕ ꯅꯨꯄꯥꯒ ꯃꯔꯤ ꯂꯩꯅꯔꯝꯃꯦ ꯍꯥꯏ ꯌꯨꯝꯃꯛꯇꯗ ꯂꯥꯛꯁꯜꯂꯒ ꯉꯥꯡꯉꯛꯄꯁꯤꯗ ꯌꯥꯝ ꯅꯨꯡꯉꯥꯏꯇꯕꯗꯣ, "ꯅꯣꯏꯒꯤ ꯂꯩꯀꯥꯏꯒꯤ ꯃꯤ ꯀꯧꯊꯣꯔꯛꯑꯣ, ꯀꯅꯥꯅꯣ ꯋꯥꯔꯤ ꯆꯞ ꯆꯥꯕꯤ ꯁꯥꯟꯅꯁꯤ ꯈꯣꯠꯁꯤ" ꯍꯥꯏꯕꯁꯤꯗ ꯃꯥꯁꯦ ꯄꯥꯡꯒꯜ ꯊꯣꯛꯄ ꯉꯝꯗꯕꯤꯗ ꯏꯌꯥꯛ ꯏꯌꯥꯛ ꯇꯧ ꯂꯩꯕꯁꯤꯗ ꯑꯁ ꯈꯖꯥꯏꯁꯤꯗ ꯑꯅꯤꯔꯛ ꯁꯦꯠꯂꯝꯕꯅꯦ ꯍꯥꯏ꯫ ꯉꯁꯥꯏ ꯅꯨꯄꯤ ꯑꯍꯟꯁꯤꯅ, "ꯑꯁꯨꯛ ꯄꯤꯛꯈ꯭ꯔꯕ ꯃꯅꯤꯄꯨꯔꯁꯤꯗ ꯅꯪꯅ ꯑꯗꯨ ꯌꯥꯝ ꯋꯥꯖꯥꯎ ꯉꯥꯡꯕ, ꯅꯆꯥ ꯂꯪꯊꯣꯛꯑꯒ ꯅꯪꯅ ꯅꯋꯥ ꯅꯋꯥ ꯑꯇꯣꯞꯄ ꯀꯣꯏꯕ ꯉꯝꯕ, ꯅꯆꯥ ꯅꯋꯥꯒꯤ ꯁꯦꯕꯥ ꯇꯧꯔꯒ ꯂꯩꯒꯦ ꯍꯥꯏꯗꯗꯅ ꯅꯪꯅ ꯑꯇꯣꯞꯄ ꯃꯤꯒꯤ ꯃꯀꯥꯗ ꯌꯦꯠꯀꯦꯅ ꯈꯜꯂꯤꯕ ꯅꯪꯕꯨ ꯀꯔꯝꯕ ꯅꯨꯄꯤꯅꯣꯅ?" ꯑꯁ, ꯅꯥꯁꯨ ꯅꯥꯏ ꯍꯥꯏꯌꯦꯀꯣ, ꯃꯥꯏ ꯈꯖꯥꯏꯗ ꯁꯦꯠꯄꯤꯔꯝꯕꯗꯣ꯫ ꯑꯗꯩ ꯃꯥꯁꯦ ꯏꯀꯥꯏ ꯅꯨꯡꯁꯤ ꯌꯥꯅꯔꯦ꯫ ꯃꯥꯁꯦ ꯑꯁ ꯂꯃꯟꯗꯤ ꯈꯨꯝꯅꯤꯡꯕ, ꯍꯥꯏꯗꯤ, "ꯑꯁ, ꯅꯪ ꯃꯐꯝ ꯑꯃꯗ ꯑꯣꯏꯔꯝꯃꯗꯤꯀꯣ" ꯀꯥꯏꯅꯒ ꯁꯤꯡꯉꯒ ꯂꯩꯕꯗꯣ, ꯑꯗꯨꯗꯤ ꯂꯩꯌꯦ꯫ ꯑꯗ ꯈꯥꯝꯅ ꯈꯣꯠꯅꯅ ꯇꯧꯔꯦ꯫ ꯃꯤ ꯂꯩꯀꯥꯏ ꯃꯤꯅꯁꯨ ꯍꯤꯡꯒꯣꯜꯅꯨꯡꯁꯨ, "ꯀꯩꯗꯧꯅꯔꯒꯦ ꯅꯣꯏ?" ꯀꯥꯏ ꯍꯥꯏꯕꯗꯣ, ꯋꯥꯁꯦ ꯌꯥꯝꯅꯔꯛꯑꯅꯤ ꯈꯟꯕꯒꯤ, "ꯀꯩꯁꯨ ꯇꯧꯗꯦ ꯈꯣꯠꯇꯦꯅ" ꯍꯥꯏꯔ ꯃꯣꯏꯁꯨ ꯑꯗꯨꯝ ꯆꯠꯈ꯭ꯔꯦꯕꯀꯣ꯫ ꯅꯨꯄꯤ ꯑꯅꯤꯈꯛ ꯂꯥꯛꯑꯦꯕ꯫ ꯃꯥꯁꯦ ꯏꯌꯥꯛ ꯏꯌꯥꯛ ꯁꯨꯝ, ꯑꯩꯈꯣꯏ ꯃꯤꯁꯤꯡꯁꯦ ꯀꯩꯗꯧꯅꯔꯒꯦꯅꯦ, ꯅꯝꯍꯥꯏ ꯍꯥꯏꯕ, ꯅꯝꯍꯪ ꯍꯪꯕ ꯀꯥꯡꯕꯨ ꯑꯃꯁꯨ ꯌꯥꯎꯔꯤꯗꯣ꯫ ꯉꯁꯥꯏ ꯃꯣꯏꯕꯨ ꯅꯨꯡꯁꯤꯕꯤꯕ ꯀꯥꯡꯕꯨꯁꯨ ꯂꯩ, ꯑꯗꯩ ꯃꯣꯏꯕꯨ ꯅꯨꯡꯁꯤꯕꯤꯗꯕ ꯀꯥꯡꯕꯨꯁꯨ ꯂꯩ꯫ ꯑꯩ ꯉꯁꯥꯏꯒꯤ ꯃꯌꯨꯝ ꯄꯥꯜꯂꯨꯔꯒ ꯍꯜꯂꯛꯑꯒ ꯂꯩꯕꯅꯤꯅ ꯃꯤꯅ ꯑꯝꯇꯪ ꯉꯥꯡꯒꯦ, ꯍꯦꯟꯃꯟ ꯂꯥꯛꯃꯜꯂꯤ, ꯑꯩꯈꯣꯏꯒꯤ ꯂꯩꯀꯥꯏꯁꯤꯗ ꯆꯠꯅꯕꯤ ꯑꯣꯏꯔꯛꯀꯅꯤ, ꯃꯥꯏ ꯃꯑꯣꯡ ꯃꯇꯧꯁꯦ ꯏꯆꯥ ꯏꯁꯨ ꯂꯧꯅꯔꯛꯀꯅꯤꯅ ꯁꯥꯎꯔꯒ ꯂꯩꯕ ꯃꯤꯁꯨ ꯃꯌꯥꯝ ꯑꯃ ꯂꯩꯔꯤꯕꯅꯤꯅ, ꯅꯤꯝꯐꯨ ꯅꯤꯝꯐꯨ ꯉꯥꯡꯅꯔꯦ꯫ ꯁꯤ ꯃꯥꯁꯦ ꯊꯋꯥꯏ ꯅꯨꯡꯉꯥꯏꯇ꯭ꯔꯦ, ꯃꯥꯁꯦ ꯃꯌꯨꯝꯗ ꯂꯩꯅꯤꯡꯗ꯭ꯔꯦꯕ꯫ ꯑꯗꯩ ꯃꯃꯥꯁꯤꯅꯁꯨ ꯑꯃꯨꯛ ꯉꯥꯡꯉꯦ, "ꯅꯪ ꯍꯥꯛꯇꯛꯇ ꯏꯀꯥꯏ ꯄꯤꯔꯨꯛ ꯈꯨꯝꯃꯤ, ꯑꯗꯨ ꯑꯗꯥꯅ" ꯈꯔ ꯉꯥꯡꯉꯦ꯫ "ꯅꯪ ꯌꯨꯝ ꯄꯥꯜꯂꯨꯔꯦ, ꯑꯉꯥꯡ ꯑꯣꯏꯅ ꯄꯥꯜꯂꯨꯔꯦ, ꯑꯗꯨꯒ ꯍꯧꯖꯤꯛꯅ ꯑꯃꯨꯛ ꯃꯤꯒꯤ ꯃꯀꯥꯗ ꯌꯦꯠꯂꯤ ꯌꯦꯠꯇꯦ" ꯌꯥꯝ ꯉꯥꯡ, ꯃꯥꯁꯦ ꯃꯃꯥꯒꯁꯨ ꯈꯔ ꯈꯠꯅꯔꯦꯕꯀꯣ꯫ ꯃꯃꯥ ꯈꯠꯅꯔꯦ, "ꯑꯦ, ꯑꯩꯅ ꯇꯧꯅꯤꯡꯗꯅ ꯇꯧꯕ꯭ꯔꯣ ꯁꯤꯕꯨ? ꯑꯩꯅ ꯅꯍꯥꯟꯈꯩ", ꯍꯥꯏꯗꯤ ꯃꯥꯅ ꯍꯥꯏꯁꯤꯅ ꯃꯥꯅ ꯄꯨꯁꯜꯂꯛꯏꯕ ꯁꯦꯜ ꯊꯨꯝ, ꯁꯦꯡꯅ ꯍꯥꯏꯔꯒ ꯅꯨꯄꯥꯗꯒꯤ ꯃꯆꯨꯝ ꯆꯥꯕꯗꯣ, ꯅꯨꯄꯥꯗꯒꯤ ꯃꯆꯨꯝ ꯆꯥꯕꯗꯨꯅꯤ, ꯅꯣꯏꯁꯨ ꯆꯥꯕ ꯌꯥꯎꯔꯤꯗꯨꯅꯤ ꯍꯥꯏꯕꯒꯤ ꯋꯥꯈꯜꯂꯣꯟꯗ ꯃꯥꯅ ꯉꯥꯡꯕ꯫ ꯑꯗꯩ ꯃꯃꯥꯁꯤꯅ, "ꯅꯪꯗꯤ ꯁꯣꯏꯔꯛꯑꯕ, ꯑꯩꯈꯣꯏꯒꯤ ꯎꯄꯥꯏ ꯂꯩꯇ꯭ꯔ ꯃꯇꯝꯗ ꯅꯪꯗꯤ ꯁꯦꯡꯅ ꯍꯥꯏꯔꯒ ꯑꯣꯛꯇꯕꯤꯅꯤ, ꯑꯗꯨꯅꯤ" ꯍꯥꯏꯔꯒ ꯊꯤꯅ ꯆꯩꯔꯛꯄ, "ꯅꯪꯁꯦ ꯏꯆꯥꯅꯤꯒ ꯍꯥꯏꯅꯤꯡꯗꯦ" ꯍꯥꯏꯕꯒꯤ ꯃꯑꯣꯡꯗ ꯆꯩꯔꯛꯄ꯫ ꯃꯥꯁꯦ ꯀꯔꯤꯝꯇ ꯚꯦꯂꯨ ꯌꯥꯎꯗꯕꯒꯤ ꯇꯥꯏꯞꯇ ꯇꯧꯔꯛꯄ ꯍꯥꯏꯇꯥꯔꯦ꯫ ꯏꯃꯨꯡꯒꯤ ꯃꯤꯁꯤꯡꯁꯤꯅꯁꯨ ꯃꯃꯥ ꯐꯥꯎꯅ ꯃꯉꯣꯟꯗ ꯑꯗꯨꯃꯥꯏꯅ "ꯅꯪꯁꯦ ꯂꯝꯁꯛ ꯀꯥꯝꯃꯤꯅꯤ, ꯇꯨꯀꯠꯆꯩꯅꯤꯍꯦ" ꯀꯥꯏꯅ ꯉꯥꯡꯕꯁꯤꯗ ꯃꯥꯁꯦ ꯌꯥꯝ ꯊꯤꯅ ꯁꯥꯎꯅꯤꯡꯈ꯭ꯔꯦꯕꯀꯣ꯫ ꯏꯀꯥꯏꯁꯨ ꯏꯀꯥꯏꯔꯦ, ꯁꯥꯎ ꯁꯥꯎꯅꯤꯡꯉꯛꯑꯦ, "ꯑꯩꯅ ꯅꯍꯥꯟꯈꯩ ꯇꯧꯔꯤꯁꯤꯕꯣ" ꯀꯥꯏ ꯍꯥꯏꯔ ꯃꯥ ꯅꯨꯡꯉꯥꯏꯇꯕꯒꯤ ꯊꯃꯣꯏꯁꯦ ꯐꯥꯎꯕꯗꯒꯤ ꯃꯥꯅ ꯀꯣꯜ ꯇꯧꯔꯦꯀꯣ, ꯃꯥꯒ ꯄꯥꯎ ꯐꯥꯎꯅꯔꯤꯕ ꯅꯨꯄꯥꯁꯤꯗꯀꯣ, "ꯑꯩ ꯂꯧꯕ ꯂꯥꯛꯑꯣ" ꯁꯤꯅꯦꯕ꯫ ꯃꯥ ꯃꯁꯥꯁꯦ ꯀꯔꯤꯅꯣ ꯍꯥꯏꯕꯁꯦ ꯁꯨꯛꯈꯟ ꯈꯟꯗꯕꯤꯗ ꯃꯥꯅ ꯃꯤꯒꯤ ꯃꯆꯥ ꯄꯥꯈꯪꯗꯨꯗ ꯃꯥꯁꯦ ꯂꯧꯕ ꯂꯥꯛꯑꯣ ꯁꯤꯅꯦꯕ꯫ ꯅꯨꯃꯤꯗꯥꯡꯒꯤ ꯄꯨꯡ 10ꯃꯨꯛ ꯇꯥꯔꯦ, ꯅꯨꯄꯥꯁꯤꯅ ꯂꯥꯛꯀꯦ ꯁꯤꯅꯦꯕ, ꯉꯥꯏꯔꯝꯃꯣ ꯁꯤꯅꯦꯕ꯫ ꯅꯨꯄꯥꯁꯤꯅꯁꯨ ꯅꯨꯄꯤꯁꯦ ꯀꯅꯥꯅꯣ ꯐꯖꯅ ꯊꯤꯒꯠꯄ ꯅꯠꯇꯦꯀꯣ꯫ ꯑꯗꯩ ꯅꯨꯄꯤꯁꯤꯅꯁꯨ ꯅꯨꯄꯥꯁꯦ ꯀꯅꯥꯅꯣꯅ ꯐꯖꯅ ꯃꯅꯨꯡ ꯌꯧꯅ ꯊꯤꯒꯠꯄ ꯅꯠꯇꯦ꯫ ꯃꯃꯥꯡꯗꯩ ꯀꯥꯕꯛ ꯀꯥꯕꯛ ꯁꯨꯝ ꯀꯣꯏꯅꯈꯤꯕꯗꯒꯤ ꯑꯩꯈꯣꯏ ꯀꯨꯏꯅ ꯑꯃꯨꯛ ꯄꯥꯎ ꯐꯥꯎꯅꯔꯨꯗ꯭ꯔꯒ ꯅꯨꯄꯤꯁꯤꯅ ꯍꯧꯔꯒ ꯑꯃꯨꯛ ꯄꯥꯎ ꯐꯥꯎꯅꯕꯅꯦꯕ꯫ ꯊꯦꯡꯉꯦ ꯅꯨꯃꯤꯠꯁꯦ꯫ ꯃꯥꯗꯤ ꯍꯥꯏꯐꯦꯠ ꯍꯥꯏꯔꯝꯃꯒ ꯅꯨꯄꯥꯗꯨꯅ ꯀꯔꯤꯝ ꯍꯥꯏꯔꯛꯇꯕꯗꯨꯗ ꯍꯥꯏꯔꯛꯑꯔꯣꯏꯗꯣꯏ ꯃꯥꯜꯂꯦꯅ ꯉꯁꯥꯏ ꯃꯃꯥꯅ ꯉꯥꯡꯕꯗꯨꯁꯨ ꯐꯈꯤꯕꯒꯤ ꯅꯨꯃꯤꯗꯥꯡꯒꯤ ꯃꯇꯝꯗ ꯊꯦꯡꯀꯥꯟꯗ ꯃꯥ ꯇꯨꯝꯃꯨꯔꯦ꯫ ꯇꯨꯝꯃꯨꯔꯦ, ꯇꯨꯝꯃꯨꯔꯦ, ꯊꯦꯡꯉꯕ ꯄꯨꯡ 1:30 ꯀꯣ, ꯅꯣꯡꯉꯥꯜꯂꯝꯗꯥꯏꯒꯤ ꯄꯨꯡ 1:30, 2ꯃꯨꯛ ꯁ꯭ꯋꯥꯏꯗ ꯃꯤꯁ ꯀꯣꯜꯁꯦ ꯂꯩꯔꯝꯃꯦ꯫ ꯐꯣꯟꯁꯤꯗꯤ ꯑꯍꯨꯝ ꯃꯔꯤꯔꯛ ꯇꯧꯔꯛꯑꯕꯖꯥꯠꯅꯤꯗ, ꯃꯥꯗꯤ ꯚꯥꯏꯕ꯭ꯔꯦꯁꯟ ꯊꯝꯕ꯫ ꯑꯗꯨꯗꯩꯁꯨ ꯑꯗꯨꯝ ꯒ꯭ꯔꯛ ꯒ꯭ꯔꯛ ꯅꯤꯛꯂꯛꯄꯁꯤꯗ ꯃꯥꯁꯦ ꯃꯪ ꯍꯣꯏ ꯍꯥ ꯍꯣꯏ ꯃꯥꯁꯦ ꯄꯥꯏꯈꯠꯂꯦ꯫ "ꯅꯣꯏ ꯂꯝꯕꯤꯁꯦ ꯀꯗꯥꯏꯋꯥꯏꯗꯅꯣ?" ꯁꯤꯅꯦꯕ꯫ "ꯅꯣꯏ ꯂꯝꯁꯦ ꯀꯗꯥꯏꯋꯥꯏꯗꯅꯣ? ꯂꯝꯕꯤꯁꯤꯅ ꯀꯗꯥꯏꯋꯥꯏꯗꯅꯣ?" ꯁꯤꯅꯦꯕ꯫ ꯃꯌꯨꯝ ꯗꯥꯏꯔꯦꯛꯃꯛꯇꯤ ꯈꯪꯗꯕꯖꯥꯠꯅꯤꯗ꯫ ꯑꯗꯩ ꯃꯥꯁꯦ ꯁ꯭ꯋꯥꯏ ꯂꯥꯎꯔꯦꯀꯣ, "ꯑꯦ, ꯅꯪ ꯂꯥꯛꯏꯔꯥ?" ꯁꯤꯅꯦꯕ꯫ "ꯂꯥꯛꯏꯅꯤ" ꯁꯤꯅꯦꯕ꯫ ꯑꯗꯩ ꯅꯨꯄꯤꯁꯤꯅ ꯍꯥꯏ, "ꯑꯦ, ꯅꯪ ꯍꯜꯂꯣ ꯈꯣꯠꯂꯣꯅ" ꯍꯥꯏ꯫ ꯅꯨꯄꯥꯁꯤꯅ, "ꯅꯪꯒꯤꯗꯃꯛꯇ ꯊꯑꯣꯏꯅ ꯂꯥꯛꯑꯒ ꯅꯪꯅ ꯍꯜꯂꯣ ꯍꯥꯏꯁꯦ ꯀꯩꯒꯤꯅꯣ? ꯅꯪ ꯑꯩ ꯅꯨꯡꯁꯤꯗ꯭ꯔꯕꯣ ꯈꯣꯠꯇ꯭ꯔꯕꯣ? ꯑꯩꯗꯤ ꯅꯪ ꯅꯨꯡꯁꯤꯕꯒꯤꯗꯃꯛꯇ ꯂꯥꯛꯑꯒ" ꯀꯥꯏ ꯍꯥꯏꯔꯛꯏꯅꯦꯕ, ꯈꯪꯕ꯭ꯔꯥ? ꯅꯨꯄꯤꯁꯦ ꯑꯃꯨꯛ ꯀꯩ ꯍꯥꯏꯅꯤ, ꯃꯁꯥꯁꯦ ꯃꯊꯨꯝ ꯃꯔꯥꯡ ꯍꯧꯕꯗꯣ, "ꯑꯦ, ꯑꯩꯒꯤꯗꯃꯛꯇ ꯂꯥꯛꯄꯤꯔꯤꯅꯤ" ꯀꯥꯏꯅ ꯈꯜꯂꯒ ꯃꯥꯁꯦ ꯅꯨꯡꯉꯥꯏꯇꯕꯒ ꯐꯥꯎꯋꯦꯕꯀꯣ꯫ ꯑꯗꯩ ꯃꯥꯅ ꯂꯝꯕꯤꯁꯦ ꯇꯥꯛꯑꯦ꯫ ꯇꯥꯛꯄꯗꯒꯤ ꯁꯤꯗ ꯂꯥꯛꯑꯣ ꯈꯣꯠꯂꯣꯅ ꯍꯥꯏꯅꯔꯒ ꯃꯥꯁꯦ ꯒꯥꯔꯤꯁꯤꯗ ꯇꯣꯡꯉꯦ, ꯇꯣꯡꯉꯒ ꯆꯠꯂꯦ꯫ ꯒꯥꯔꯤ ꯃꯆꯥꯅꯤ꯫ ꯑꯗꯩ ꯆꯠꯂꯒ ꯃꯥꯁꯦ ꯆꯦꯜꯂꯦ ꯀꯣ꯫ ꯑꯗꯩ ꯆꯦꯟꯕꯗꯒꯤ ꯃꯃꯥꯟꯅꯕꯤ ꯃꯌꯨꯝꯗꯒ ꯊꯩꯗꯅ ꯈꯣꯠꯇꯅ ꯇꯧꯋꯦ꯫ ꯊꯩꯗꯅ ꯈꯣꯠꯇꯅ ꯇꯧꯕꯗꯒꯤ ꯋꯥꯔꯤꯁꯦ ꯁꯥꯟꯅꯔꯦ, ꯁꯥꯟꯅꯔꯦ꯫ ꯆꯦꯟꯕꯒꯤ ꯑꯩꯈꯣꯏꯒꯤ ꯐꯤꯔꯣꯟꯒ ꯍꯣꯡꯗꯣꯛꯇꯅ ꯈꯣꯠꯇꯅ ꯃꯥꯁꯦ ꯋꯥꯈꯜꯁꯦ ꯑꯅꯧꯕ ꯑꯃ ꯃꯊꯟꯇ ꯈꯟꯖꯕꯗꯣ, ꯑꯗꯣ ꯒ꯭ꯌꯥꯟꯁꯦ ꯇꯥꯔꯛꯄ ꯀꯥꯟꯁꯤꯗ ꯃꯥꯁꯦ ꯈꯜꯂꯦ, "ꯑꯁ, ꯑꯩꯁꯦ ꯍꯣꯔꯦꯟ ꯀꯃꯥꯏꯅ ꯈꯨꯝꯅꯤ? ꯑꯩꯁꯦ ꯃꯧꯅꯤ ꯍꯥꯏꯗꯣꯏꯔꯥ, ꯂꯩꯁꯥꯕꯤꯅꯦꯅ ꯍꯥꯏꯗꯣꯏꯔꯥ?" ꯀꯥꯏꯅ ꯑꯃꯨꯛꯁꯨ ꯈꯟꯕꯤ꯫ ꯑꯗꯩ ꯐꯔꯁꯨ ꯐꯠꯇꯁꯨ ꯃꯆꯥ ꯑꯃ ꯌꯥꯎꯔꯕꯅꯤꯅ, ꯑꯁ, ꯃꯣꯏꯅ ꯀꯩꯝꯇ ꯍꯪꯉꯛꯇ꯭ꯔꯗꯤ ꯐꯅꯤꯗ, ꯍꯥꯏꯗꯤ ꯑꯉꯥꯡ ꯋꯥꯈꯜꯅꯤꯅ ꯀꯔꯤꯝꯇ ꯍꯪꯉꯛꯇ꯭ꯔꯗꯤ ꯃꯥ ꯀꯩꯝꯇ ꯈꯨꯝꯃꯔꯣꯏ꯫ ꯑꯗꯒꯤ ꯍꯥꯏꯗꯣꯛꯄ ꯆꯠꯄꯗꯨꯅ ꯑꯩꯈꯣꯏ ꯑꯁꯣꯝꯗꯒꯤ ꯀꯩꯝꯇ ꯍꯥꯏꯔꯛꯇ꯭ꯔꯗꯤ ꯐꯅꯤꯗꯥꯅ ꯈꯜꯂꯒ ꯃꯥꯁꯦ, ꯃꯥꯅ ꯃꯃꯥꯁꯤꯗ ꯑꯃꯨꯛ ꯄꯥꯎ ꯐꯥꯎꯔꯦ꯫ ꯑꯗꯩ ꯃꯃꯥꯁꯤꯅ ꯁꯣꯝ ꯅꯥꯀꯟꯗꯩ ꯃꯆꯤꯟ ꯊꯤꯔꯦ, "ꯀꯔꯤ ꯉꯔꯥꯡ ꯈꯤꯇꯪ ꯉꯥꯡꯕꯒꯤ ꯅꯪ ꯀꯔꯥꯏ ꯆꯠꯂꯤꯅꯣ?" ꯑꯗꯨ ꯑꯗꯨ ꯉꯥꯡꯕꯁꯤ ꯃꯥ ꯑꯩ ꯁꯨꯃꯥꯏꯅ ꯇꯧꯔ ꯆꯦꯜꯂꯦ ꯈꯣꯠꯂꯦ, ꯅꯣꯏ ꯑꯩꯁꯦ ꯏꯟꯊꯣꯔꯛꯑꯣ ꯁꯤꯅꯦꯕ꯫ ꯍꯥꯏꯗꯤ ꯋꯥꯁꯦ ꯀꯩꯝꯇ ꯈꯪꯗꯅ ꯃꯥ ꯍꯥꯏꯗꯣꯛ ꯆꯠꯄꯗ, ꯊꯣꯡꯒꯥꯟ ꯀꯩꯀꯥ ꯍꯪꯕꯗ, "ꯑꯦ, ꯑꯗꯨꯗꯤ ꯃꯧꯅꯤ ꯈꯣꯠꯅꯤ" ꯀꯥꯏꯅ ꯑꯗꯨꯝ ꯍꯥꯏꯔꯛꯀꯅꯤ꯫ ꯑꯗꯣ ꯑꯗꯨꯝ ꯈꯪꯖꯕ ꯃꯁꯥꯅ꯫ ꯑꯗꯨꯅ ꯏꯟꯊꯣꯔꯛꯑꯣ ꯁꯤꯅꯦꯕꯀꯣ꯫ ꯀꯔꯤꯝꯇ ꯄꯥꯎ ꯍꯟꯕꯁꯨ ꯂꯥꯛꯑꯅꯨ ꯈꯣꯠꯂꯅꯨ, ꯄꯨꯔꯥ ꯏꯟꯊꯣꯛꯑꯣ ꯈꯣꯠꯂꯣꯅ ꯍꯥꯏꯔꯦ꯫ ꯑꯗꯩ ꯃꯃꯥꯁꯦ, "ꯍꯦ, ꯑꯉꯥꯎꯕꯤ, ꯑꯗꯨꯕꯨ ꯍꯦꯛꯇ ꯌꯥꯕ꯭ꯔꯥ ꯈꯣꯠꯄ꯭ꯔꯥ? ꯅꯪ ꯂꯩꯁꯥꯕꯤꯔꯥ? ꯃꯤꯅ ꯈꯪꯉꯛꯑꯒ ꯀꯔꯤꯅꯤ ꯍꯥꯏꯗꯣꯔꯤ ꯈꯣꯠꯇꯣꯔꯤ?" ꯇꯧꯔ ꯃꯃꯥꯁꯤꯁꯨ ꯃꯊꯥ ꯁꯥꯗꯅ ꯑꯗꯨꯋꯥꯏꯗꯨꯒꯤ ꯇꯥꯟꯅꯗ ꯌꯥꯗꯕ ꯃꯩꯔꯥ ꯄꯥꯏꯕꯤ ꯈꯔ ꯇꯥꯟꯅꯔꯦꯀꯣ꯫ ꯃꯆꯤꯟ ꯆꯠꯄ ꯃꯤ ꯈꯔ ꯇꯥꯟꯅꯔꯦ꯫ ꯐꯠꯇ꯭ꯔꯁꯨ ꯍꯥꯏꯕ ꯋꯥꯅꯤ, ꯂꯩꯀꯥꯏ ꯑꯃꯗꯤ ꯄꯥꯜꯂꯤꯕꯅꯤꯅ ꯇꯧꯗ ꯌꯥꯗꯕ, ꯃꯧ ꯑꯃꯅ ꯄꯥꯈꯪ ꯑꯃꯗ ꯍꯦꯛꯇ ꯂꯩꯁꯟꯕꯁꯤ ꯑꯩꯈꯣꯏꯒꯤ ꯃꯩꯇꯩꯒꯤ ꯆꯠꯅꯕꯤꯗꯗꯤ ꯌꯥꯗꯦꯗꯅ꯫ ꯑꯗꯨꯃꯥꯏꯅ ꯇꯧꯗꯅ ꯃꯣꯏꯁꯦ ꯄꯨꯂꯤꯁ ꯁ꯭ꯇꯦꯁꯟꯗ ꯀꯧꯈꯠꯅꯔꯦꯀꯣ꯫ ꯑꯗ ꯀꯧꯈꯠꯅꯔꯒ ꯑꯁꯣꯝꯒꯤ ꯅꯨꯄꯥ ꯃꯌꯨꯝꯁꯤꯁꯨ ꯏꯉꯥꯎ ꯉꯥꯎꯔꯦ, "ꯀꯔꯤꯅꯣ ꯅꯨꯄꯤ ꯆꯦꯜꯂꯒ ꯀꯧꯈꯠꯂꯤꯁꯦ ꯈꯣꯠꯂꯤꯁꯦꯅ" ꯃꯣꯏꯁꯨ ꯆꯠꯂꯦ꯫ ꯆꯠꯂ ꯈꯣꯠꯂ ꯋꯥꯍꯪ ꯄꯥꯎꯍꯪ ꯇꯧꯔꯦ꯫ ꯋꯥꯍꯪ ꯄꯥꯎꯍꯪ ꯇꯧꯕꯗꯤ, "ꯅꯨꯄꯤꯁꯤꯗꯤ ꯂꯩꯁꯥꯕꯤ ꯅꯠꯇꯦ ꯈꯣꯠꯇꯦ, ꯁꯨꯃꯥꯏꯅ ꯇꯧꯔꯒ ꯂꯩꯕꯅꯤ ꯈꯣꯠꯄꯅꯦ", ꯅꯨꯄꯤ ꯌꯨꯝꯗꯒꯤ ꯑꯗꯨꯝ ꯗꯥꯏꯔꯦꯛ ꯍꯥꯏꯔꯦꯕꯀꯣ꯫ ꯗꯥꯏꯔꯦꯛ ꯍꯥꯏꯔꯕꯅꯤꯅ ꯈꯥꯏꯗꯣꯛꯅꯔꯁꯤ, ꯑꯗꯨꯒ ꯑꯩꯈꯣꯏꯒꯤ ꯆꯦꯜꯂꯨꯕꯒꯤ ꯍꯥꯏꯇꯥꯔꯦ, ꯅꯨꯄꯥꯁꯤꯅ ꯆꯦꯜꯂꯨꯕꯒꯤ ꯈꯣꯠꯂꯨꯕꯒꯤ ꯋꯥ ꯉꯥꯡꯕꯗ ꯈꯔ ꯈꯔ ꯅꯝꯀꯤꯠ ꯅꯝꯀꯤꯠ ꯇꯧꯅꯔꯦ꯫ ꯅꯨꯄꯤ ꯃꯌꯨꯝꯗꯁꯨ ꯁꯦꯡꯅ ꯍꯥꯏꯔꯒ ꯄꯩꯁꯥ ꯈꯔ ꯂꯧꯍꯧꯅꯕ, ꯑꯗꯣ ꯏꯁꯦꯡ ꯁꯦꯡꯅ ꯍꯥꯏꯔꯒ ꯏꯖꯠ ꯗꯥꯕꯤ ꯈꯔ ꯂꯧꯍꯧꯅꯕ ꯅꯝꯀꯤꯠ ꯇꯧꯅꯔꯦ꯫ ꯑꯗꯩ ꯑꯁꯣꯝ ꯅꯨꯄꯥ ꯃꯌꯨꯝꯗꯁꯨ ꯑꯩꯈꯣꯏꯒꯤ ꯂꯧꯁꯨ ꯂꯧꯗꯅꯕ, ꯁꯦꯜꯁꯨ ꯇꯤꯡꯗꯅꯕ, ꯑꯩꯈꯣꯏꯗꯤ ꯃꯧꯅꯤꯁꯨ ꯈꯪꯗꯦ ꯈꯣꯠꯇꯦꯅ ꯑꯍꯜ ꯂꯃꯟ ꯂꯣꯝꯗꯒꯤ ꯋꯥꯁꯦ ꯐꯖꯅ ꯉꯥꯡꯉꯀꯥꯟꯁꯤꯗ ꯅꯨꯄꯥꯁꯤꯅ ꯍꯥꯏꯔꯦꯕ, "ꯑꯩ ꯃꯥ ꯃꯧꯅꯤꯗꯤ ꯈꯪꯗꯦ, ꯑꯗꯣ ꯃꯥ ꯈꯥꯏꯅꯔꯒ ꯂꯩꯔꯕꯅꯤꯅ, ꯋꯥ ꯂꯣꯏꯁꯟꯅꯈ꯭ꯔꯕꯅꯤꯅ ꯐꯔꯦ, ꯑꯩ ꯃꯥ ꯑꯗꯨꯝ ꯂꯧꯅꯤ" ꯁꯤꯅꯤ ꯅꯨꯄꯥꯁꯤꯅ ꯍꯥꯏꯔꯛꯏꯁꯦ꯫ ꯑꯗꯒꯤ ꯅꯨꯄꯤꯁꯤꯅꯁꯨ ꯍꯥꯏꯔꯦ, "ꯑꯩ ꯅꯨꯄꯥꯁꯤꯒ ꯀꯥꯏꯅꯕ ꯉꯝꯃꯣꯏ, ꯑꯩ ꯃꯥꯏ ꯃꯅꯥꯛꯇ ꯑꯗꯨꯝ ꯂꯩꯖꯔꯒꯦ" ꯁꯤꯅꯤ꯫ ꯑꯗꯩ ꯉꯁꯥꯏꯒꯤ ꯂꯩꯀꯥꯏꯒꯤ ꯈꯔ ꯈꯔ ꯐꯨꯅꯤꯡ ꯐꯨꯅꯤꯡ ꯂꯩꯕ ꯍꯥꯏꯇꯥꯔꯦ, ꯁꯤ ꯑꯉꯥꯡꯁꯦ ꯈꯔ ꯑꯗꯨꯝ ꯑꯅꯝ ꯍꯥꯀꯟ, ꯑꯉꯥꯡ ꯑꯣꯏꯅ ꯃꯌꯨꯝ ꯑꯃꯨꯛ ꯄꯥꯟꯊꯣꯛꯑꯦ, ꯑꯗꯒꯤ ꯉꯔꯥꯡ ꯅꯍꯥꯟꯗ ꯑꯃꯨꯛ ꯃꯤ ꯅꯨꯄꯤ ꯑꯅꯤ ꯂꯥꯛꯑꯝꯗꯅ ꯀꯩ ꯀꯩꯅꯣ ꯖꯨꯖꯥ ꯖꯨꯖꯥ ꯑꯃꯨꯛ ꯇꯧꯔꯝꯃꯦ꯫ ꯑꯗꯩ ꯅꯣꯡꯃ ꯅꯤꯅꯤ ꯐꯥꯗ꯭ꯔꯤꯉꯩꯗ ꯑꯃꯨꯛ ꯑꯇꯣꯞꯄꯗ ꯑꯃꯨꯛ ꯆꯦꯟꯁꯤꯜꯂꯦ꯫ ꯐꯨꯅꯤꯡ ꯐꯨꯅꯤꯡ ꯂꯩꯕꯁꯦ ꯃꯥꯁꯦ ꯍꯦꯛꯇ ꯃꯁꯝꯁꯦ ꯂꯥꯛꯄꯖꯥꯠꯅꯤꯗ꯫ ꯂꯩꯀꯥꯏꯒꯤ ꯃꯆꯤꯟ ꯆꯠꯄ ꯃꯤ ꯈꯔꯁꯤꯅ ꯐꯨꯔꯦ ꯃꯉꯣꯟꯗ, "ꯅꯪ ꯑꯗꯨꯌꯥꯝꯅ ꯅꯪ ꯅꯌꯨꯝ ꯌꯥꯝ ꯄꯥꯅꯤꯡꯕ꯭ꯔꯥ? ꯅꯪ ꯑꯉꯥꯡ ꯉꯥꯈꯥ ꯅꯪꯅ ꯅꯌꯨꯝ ꯑꯃꯨꯛ ꯄꯥꯟꯊꯣꯛꯎꯔꯒ ꯈꯣꯠꯂꯨꯔꯒ ꯍꯌꯦꯡ ꯀꯩ ꯑꯣꯏꯔꯛꯀꯅꯤ ꯈꯣꯠꯂꯛꯀꯅꯤꯅ?" ꯑꯗꯩ ꯄꯨꯂꯤꯁ ꯀꯩꯅꯁꯨ ꯈꯥꯝꯃꯦ, ꯌꯥꯝ ꯊꯤꯅ ꯐꯨꯒꯗꯕꯁꯦ ꯈꯥꯝꯃꯦ ꯍꯥꯏꯌꯦꯕꯀꯣ꯫ ꯍꯦꯛꯇ ꯐꯠꯇꯕꯗ ꯊꯣꯛꯑꯗꯤ ꯌꯥꯔꯣꯏ, ꯁꯤꯗ ꯑꯩꯈꯣꯏꯅ ꯌꯨꯝꯗ ꯇꯧꯕ ꯑꯗꯨꯃꯥꯏꯅ ꯁꯤꯗꯗꯤ ꯁ꯭ꯇꯦꯁꯟꯗꯗꯤ ꯌꯥꯔꯣꯏ ꯈꯣꯠꯂꯣꯏ ꯍꯥꯏꯅ ꯈꯥꯝꯃꯦ꯫ ꯑꯗ ꯑꯉꯥꯡ ꯑꯅꯤꯁꯤꯒꯤ ꯋꯥꯁꯦ ꯇꯥꯔꯁꯤ, ꯑꯗꯨ ꯋꯥꯗꯣ ꯈꯟꯅꯔꯁꯤ ꯁꯤꯅꯤ꯫ ꯑꯍꯜ ꯂꯃꯟꯁꯤꯅꯗꯤ ꯑꯝꯇ ꯄꯥꯝꯅꯕ ꯅꯠꯇꯦ꯫ ꯅꯨꯄꯤ ꯃꯌꯨꯝꯗꯁꯨ ꯅꯨꯄꯥ ꯃꯌꯨꯝꯗ ꯂꯩꯕ ꯄꯥꯝꯗꯦ, ꯅꯨꯄꯥ ꯃꯌꯨꯝꯗꯁꯨ ꯅꯨꯄꯤꯁꯦ ꯂꯧꯁꯟꯕ ꯁꯨꯡꯄꯥꯝ ꯄꯥꯝꯗꯦꯕ꯫ ꯃꯣꯏꯗꯤ ꯃꯧꯅꯤꯁꯨ ꯁꯨꯛꯈꯪ ꯈꯪꯗꯦꯕ꯫ ꯑꯗꯩ ꯅꯨꯄꯥꯁꯤꯅ ꯆꯞ ꯆꯥꯅ ꯂꯦꯞꯄꯦ, ꯑꯗꯩ ꯅꯨꯄꯤꯁꯤꯅꯁꯨ "ꯑꯩ ꯂꯩꯔꯅꯤ" ꯆꯞ ꯆꯥꯅ ꯇꯧꯕꯗꯒꯤ ꯅꯨꯄꯥ ꯃꯌꯨꯝꯁꯤꯗ ꯃꯣꯏꯁꯦ ꯂꯥꯛꯑꯦ, ꯂꯩꯔꯔꯦ꯫ ꯑꯗꯩ ꯃꯥꯁꯦ ꯅꯨꯄꯥ ꯃꯌꯨꯝꯁꯤꯗ ꯂꯩꯔꯦꯀꯣ꯫ ꯑꯗꯩ ꯂꯨꯍꯣꯡꯗ꯭ꯔꯦ ꯃꯥꯁꯦ꯫ ꯑꯗꯩ ꯁꯣꯝ ꯅꯥꯀꯟꯗꯒꯤ ꯅꯨꯄꯥ ꯃꯌꯨꯝꯒꯤ ꯃꯃꯥ ꯃꯄꯥꯁꯤꯡꯗꯣ ꯁꯥꯎꯔꯦ꯫ ꯌꯥꯝ ꯅꯍꯥ ꯑꯣꯏꯔꯝꯃꯤ ꯍꯥꯏꯕ ꯃꯥ, ꯃꯣꯏꯒꯤ ꯍꯧꯖꯤꯛꯀꯤ ꯅꯨꯄꯤꯁꯤꯒꯤ ꯃꯃꯥꯗꯒꯤꯀꯣ, ꯃꯣꯏ ꯃꯃꯥ ꯃꯄꯥꯗꯒꯤ ꯃꯥꯅ ꯑꯀꯣꯟꯕꯗ ꯆꯦꯜꯂꯤꯕ ꯅꯨꯄꯥꯁꯦ, ꯁꯤꯁꯤ ꯃꯃꯥ ꯃꯄꯥ ꯌꯥꯝ ꯍꯦꯜꯂꯦ, ꯅꯍꯥ ꯑꯣꯏꯕ꯫ ꯑꯗꯣ ꯑꯉꯥꯡꯁꯤꯕꯨꯗꯤ ꯈꯔ ꯉꯥꯎꯁꯟꯅꯕ ꯅꯨꯄꯥꯁꯦ꯫ ꯑꯗ ꯑꯩꯈꯣꯏ ꯃꯅꯦꯝꯄꯣꯛꯁꯤꯅ ꯃꯥꯁꯦ ꯍꯦꯛꯇ ꯅꯤꯅꯤ ꯍꯨꯝꯅꯤ ꯃꯔꯤ ꯃꯉꯥꯅꯤꯗꯤ ꯀꯔꯤꯝ ꯍꯥꯏꯔꯝꯗꯦ꯫ ꯆꯥꯛ ꯏꯁꯤꯡꯒꯁꯦ ꯃꯥꯅ ꯆꯥꯛꯈꯨꯝ ꯆꯪꯍꯟꯗꯦꯕꯀꯣ꯫ ꯃꯣꯏꯅ ꯊꯣꯡꯉ ꯊꯣꯡꯉꯒ ꯆꯥꯁꯤ ꯂꯥꯎ ꯈꯣꯠꯁꯤ ꯂꯥꯎ ꯅꯤꯅꯤ ꯍꯨꯝꯅꯤ ꯇꯧꯔꯝꯃꯦ꯫ ꯑꯗꯒꯤ ꯃꯥꯁꯦ ꯑꯗꯨꯝ ꯅꯩꯕ ꯍꯧꯒꯠꯂꯛꯑꯦ꯫ ꯆꯥꯛꯇꯤ ꯊꯣꯡꯍꯟꯗꯦ, ꯆꯥꯛꯇꯤ ꯃꯃꯥꯅ ꯑꯗꯨꯝ ꯊꯣꯡꯉꯦꯕ꯫ ꯀꯣꯟ ꯐꯦꯡꯍꯟꯕ, ꯑꯗꯒꯤ ꯏꯁꯤꯡ ꯁꯣꯛꯍꯟꯕ ꯈꯣꯠꯍꯟꯕꯁꯦ꯫ ꯉꯁꯥꯏꯒꯤ ꯅꯨꯄꯥꯗꯣ ꯑꯩ ꯅꯨꯄꯤ ꯊꯤꯔꯦꯅ ꯍꯥꯏꯔꯒ ꯅꯣꯡ ꯅꯤꯅꯤ ꯃꯉꯥꯏ, ꯍꯞꯇꯥ ꯃꯉꯥꯏ, ꯊꯈꯥꯏ ꯃꯉꯥꯏ ꯅꯨꯄꯤꯗꯨꯒꯤ ꯃꯅꯥꯛꯇ ꯁꯨꯔ ꯁꯨꯔ ꯅꯩꯔ ꯂꯩꯔꯝꯒꯗꯕ꯫ ꯃꯥꯗꯤ ꯉꯁꯥꯏꯒꯤ ꯅꯤꯁꯥ ꯄꯁꯥꯗꯣ ꯆꯥꯕ ꯃꯤꯅꯤꯅ ꯑꯗꯨꯝ ꯍꯥꯃꯨ ꯍꯥꯃꯨ ꯆꯠꯈꯤꯕꯗꯣ꯫ ꯅꯨꯄꯤ ꯊꯤꯔꯤꯁꯦ ꯀꯩꯅꯣ ꯈꯟꯗꯦꯕ ꯃꯉꯣꯟꯗ꯫ ꯑꯉꯥꯡ ꯃꯆꯥ ꯆꯥꯛꯊꯣꯡꯕꯤ ꯁꯥꯟꯅꯕꯩ ꯇꯥꯏꯞꯇ ꯁꯥꯟꯅꯔꯝꯃ ꯑꯗꯨꯝ ꯆꯠꯈꯤꯕꯀꯣ, ꯏꯁꯦꯡ ꯁꯦꯡꯅ ꯍꯥꯏꯔꯒ꯫ ꯑꯗꯩ ꯅꯨꯄꯤꯁꯤꯗ ꯃꯉꯣꯟꯗ ꯑꯣꯠꯄꯤꯕꯁꯤ ꯑꯗꯨꯝ ꯑꯣꯠꯂꯦ ꯍꯥꯏꯔꯒ ꯋꯥꯉꯥꯡ ꯈꯨꯗꯤꯡꯒꯤ ꯅꯪꯅ ꯇꯧꯔꯤꯕ ꯊꯕꯛꯇꯨ ꯍꯩꯇꯦ ꯑꯗꯨꯝ ꯉꯥꯡꯕꯤꯕ꯫ ꯑꯗꯒꯤ ꯅꯌꯨꯝ ꯄꯥꯜꯂꯨꯔꯒ, ꯁꯦꯡꯅ ꯍꯥꯏꯔꯒ, ꯅꯆꯥ ꯂꯪꯊꯣꯛꯑꯝꯃꯒ ꯁꯤꯗ ꯑꯃꯨꯛ ꯅꯌꯨꯝ ꯄꯥꯜꯂꯛꯏꯁꯤꯗ ꯀꯔꯤ ꯑꯣꯛꯇꯕ ꯂꯤꯆꯠ ꯆꯠꯀꯦꯅ ꯂꯥꯛꯏꯅꯣ? ꯊꯕꯛꯇꯤ ꯑꯝꯇ ꯍꯩꯇꯦꯅꯦ ꯍꯥꯏꯅ ꯁꯤꯒꯨꯝꯕ ꯋꯥꯉꯥꯡ ꯁꯉꯥꯡꯁꯦ ꯉꯥꯡꯕꯤꯕ꯫ ꯑꯗꯩ ꯀꯣꯜ ꯂꯤꯛꯀꯥꯁꯦ ꯄꯩ ꯄꯩꯗꯅ ꯐꯦꯡꯍꯟꯗꯣꯏꯅꯦ꯫ ꯑꯗꯩ ꯌꯥꯍꯧꯒꯁꯦ ꯈꯤꯇꯪ ꯊꯦꯡꯕ ꯌꯥꯕ ꯅꯠꯇꯦꯀꯣ ꯃꯉꯣꯟꯗ꯫ ꯑꯗꯒꯤ ꯆꯥꯛꯁꯤꯁꯨ ꯃꯕꯨꯛ ꯊꯟꯕꯣꯏ ꯊꯟꯗꯕꯣꯏ ꯍꯥꯞꯄꯤꯕ ꯈꯔꯗꯨꯅ, ꯁꯦꯡꯅ ꯍꯥꯏꯔꯒ ꯍꯨꯏꯗ ꯊꯥꯔꯒ ꯄꯤꯖꯕꯗꯣ ꯑꯗꯨꯃꯥꯏꯅꯅꯦꯕ ꯄꯤꯖꯗꯣꯏꯁꯦ꯫ ꯃꯣꯏ ꯍꯥꯟꯅ ꯆꯥꯊꯣꯛꯑꯅꯤꯀꯣ, ꯑꯗꯩ ꯃꯥꯏ ꯅꯨꯄꯥ ꯂꯩꯔꯒꯅ ꯀꯩꯝ ꯍꯦꯛ ꯍꯥꯏꯗꯕꯤ ꯑꯗꯨꯝ ꯍꯔꯥꯎ ꯍꯔꯥꯎ ꯑꯗꯨꯝ ꯆꯥꯃꯤꯟꯅꯕꯀꯣ꯫ ꯑꯗꯩ ꯃꯥꯏ ꯅꯨꯄꯥꯗꯤ ꯌꯨꯝꯗ ꯑꯗꯨꯝ ꯂꯩꯕ ꯅꯠꯇꯦꯗꯣ, ꯑꯗꯩ ꯑꯉꯥꯡ ꯑꯣꯏꯕꯅꯤꯅ ꯀꯣꯏꯆꯠ ꯆꯠꯄꯤꯅꯦꯕ ꯑꯗꯨꯃꯁꯨ꯫ ꯅꯅꯦꯝ ꯅꯀꯨꯀꯣ, ꯅꯆꯦꯁꯤꯡ ꯀꯩꯁꯤꯡ ꯆꯥꯛ ꯆꯥꯗ꯭ꯔꯤꯉꯩꯗ ꯅꯪꯅ ꯍꯥꯟꯅ ꯍꯦꯛꯇ ꯆꯥ ꯌꯥꯕ꯭ꯔꯣ? ꯅꯇꯩꯁꯤꯡ ꯀꯩꯁꯤꯡ ꯆꯥꯛ ꯆꯥꯗ꯭ꯔꯤꯉꯩꯁꯤꯗꯅ ꯍꯥꯏꯔꯒ ꯃꯥꯁꯦ ꯄꯤꯖꯔꯣꯏꯗꯣꯏꯅꯦꯕ, ꯈꯪꯕ꯭ꯔꯥ? ꯆꯥꯛꯁꯨ ꯃꯥꯅ ꯊꯣꯡꯕ ꯅꯠꯇꯕ, ꯑꯗꯩ ꯑꯩꯈꯣꯏꯒꯤ ꯅꯨꯡꯊꯤꯟ ꯅꯨꯡꯗꯥꯡ ꯋꯥꯏꯔꯝꯗ ꯀꯩ ꯑꯆꯥꯄꯣꯠ ꯃꯦꯒꯤ ꯑꯃ ꯀꯩ ꯑꯃ ꯍꯧꯔꯒ ꯆꯥꯕꯁꯨ ꯃꯥꯁꯤꯅ ꯁꯨꯡꯍꯥꯏ ꯍꯥꯏꯔꯣꯏꯗꯣꯏꯅꯦꯕ꯫ ꯑꯗꯩ ꯏꯃꯨꯡꯒꯤ ꯊꯕꯛ ꯃꯌꯥꯝꯁꯦ ꯍꯦꯛꯇ ꯂꯣꯏꯁꯤꯜꯂꯦ꯫ ꯑꯗꯩ ꯏꯪꯈꯣꯜꯗꯒ ꯆꯠꯍꯜꯂ ꯃꯥꯁꯦ ꯏꯁꯤꯡꯒ ꯃꯌꯥꯝ ꯃꯌꯥꯝ ꯆꯥꯏꯍꯟꯗꯅ, ꯏꯁꯤꯡ ꯌꯥꯝ ꯍꯣꯜꯍꯟꯗꯅ ꯇꯧꯋꯦ꯫ ꯃꯥꯁꯦ ꯋꯥꯏꯌꯦ꯫ ꯋꯥꯏ ꯍꯥꯏꯕꯁꯨ ꯃꯥꯁꯦ ꯉꯝꯗꯕ꯫ ꯃꯌꯨꯝꯗ ꯍꯜꯂꯒꯦꯁꯨ ꯉꯁꯥꯏꯒꯤ ꯏꯟꯊꯣꯛꯈ꯭ꯔꯕꯅꯤ, ꯂꯩꯒꯅꯨ ꯍꯥꯏ ꯍꯥꯏꯅ ꯃꯥꯁꯦ ꯂꯩꯈꯤꯕꯅꯤ꯫ ꯃꯥꯁꯦ ꯀꯞꯄ ꯀꯞꯄꯒ ꯈꯥꯡꯉꯦꯕ꯫ ꯀꯩꯅꯣ ꯑꯩ ꯄꯨꯟꯁꯤꯁꯤꯕꯣ, ꯑꯩ ꯄꯨꯟꯁꯤꯁꯤꯕꯣꯅ ꯈꯜꯂ ꯃꯥꯁꯦ ꯄꯀꯞꯇ ꯀꯞꯄꯦ꯫ ꯑꯗꯩ ꯃꯥꯏ ꯅꯨꯄꯥꯁꯤꯗ ꯍꯥꯏꯔꯁꯨ ꯊꯋꯥꯏ ꯋꯥꯏꯅ ꯍꯦꯛ ꯇꯥꯗꯕ꯫ ꯉꯁꯥꯏꯒꯤ ꯉꯁꯥꯏ ꯀꯩꯅꯣ, ꯋꯥꯁꯦ ꯍꯟꯖꯜꯂꯦ꯫ ꯉꯁꯥꯏꯒꯤ ꯑꯩ ꯃꯥꯗꯣ ꯅꯨꯡꯁꯤꯔꯦ, ꯑꯩ ꯃꯥꯁꯦ ꯂꯧꯔꯅꯤꯒ ꯍꯥꯏꯕꯗꯤ ꯃꯥꯗꯤ ꯅꯤꯁꯥꯒꯤ ꯃꯌꯥꯏꯅ ꯍꯥꯏꯔꯤꯔꯥ ꯀꯩꯅꯣ ꯈꯪꯗꯦ꯫ ꯁꯥꯎꯔꯛꯑꯕꯅꯤꯅ, "ꯑꯦ, ꯅꯪꯗꯤ ꯃꯧꯅꯤ, ꯑꯩꯗꯤ ꯅꯪ ꯃꯧꯅꯤ ꯈꯪꯗꯦ ꯈꯣꯠꯇꯦ" ꯀꯥꯏ꯫ ꯅꯨꯄꯥꯁꯤꯅꯁꯨ ꯁꯨꯃꯥꯏꯅ ꯑꯃꯨꯛ ꯈꯨꯝꯗꯣꯔꯛꯑꯕꯅꯤꯅ ꯃꯥꯁꯦ ꯋꯥꯁꯦ ꯉꯥꯡꯐꯝ ꯍꯦꯛ ꯂꯩꯇꯕ꯫ ꯆꯔꯥ ꯑꯅꯤꯈꯛ ꯆꯥꯕꯁꯨ ꯃꯕꯨꯛꯁꯦ ꯅꯤꯡꯊꯤꯖꯅ ꯊꯟꯅ ꯆꯥꯕ ꯉꯝꯗꯦ꯫ ꯄꯥꯈꯣꯟꯁꯤꯅ ꯍꯦꯛꯇ ꯑꯁ ꯌꯥꯝ ꯊꯤꯅ ꯋꯥꯔꯦ ꯃꯥꯁꯦ, ꯃꯀꯣꯛ ꯁꯝꯁꯦ ꯍꯥꯠꯀꯅꯤꯕꯣ ꯈꯪꯗꯔꯦ꯫ ꯐꯤꯔꯣꯟꯁꯨ ꯖꯨꯠ ꯆꯥꯅ ꯂꯩꯇꯦ꯫ ꯃꯥꯒꯤ ꯑꯩꯈꯣꯏꯒꯤ ꯄꯤꯔꯤꯕ, ꯑꯩꯈꯣꯏꯒꯤ ꯂꯨꯍꯣꯡꯕ ꯀꯨꯏꯗ꯭ꯔꯤꯉꯩꯗ ꯊꯣꯟꯕꯤꯔꯤꯕ, ꯍꯥꯏꯗꯤ ꯂꯨꯍꯣꯡꯕ ꯀꯨꯏꯗ꯭ꯔꯤꯉꯩꯗ, ꯃꯣꯏ ꯂꯨꯍꯣꯡꯗꯦ, ꯑꯩꯅ ꯋꯥꯁꯦ ꯁꯣꯏꯕꯅꯦ꯫ ꯂꯥꯛꯄ ꯀꯨꯏꯗ꯭ꯔꯤꯉꯩꯗ ꯃꯧ ꯑꯅꯧꯕꯤꯒꯤ ꯐꯤꯔꯣꯟ ꯈꯔꯗꯤ ꯄꯤꯅꯩꯗꯅ, ꯑꯗꯨꯗꯣ, ꯑꯗꯨꯗꯒꯤ ꯐꯤꯔꯣꯟ ꯃꯇꯠ ꯃꯇꯠ ꯈꯔ ꯄꯤꯕꯗꯨꯒꯤ ꯍꯦꯟꯅ ꯄꯤꯗꯦꯕ ꯃꯥꯁꯦ꯫ ꯑꯗꯒꯤ ꯅꯨꯄꯥꯁꯤꯅ ꯑꯍꯤꯡ ꯍꯜꯂꯛꯇ꯭ꯔꯦ, ꯃꯉꯣꯟꯗ ꯍꯦꯛꯇ ꯇꯥꯏꯅꯕꯤꯕ꯫ ꯑꯗꯩ ꯃꯀꯨꯕꯣꯛꯁꯤꯅꯒ ꯌꯨꯒ ꯊꯛꯆꯜꯂꯒ ꯊꯤꯅ ꯊꯤꯅ ꯉꯥꯡꯉꯦ ꯃꯉꯣꯟꯗ, ꯃꯃꯥ ꯃꯄꯥꯒ ꯄꯟꯗꯅ ꯈꯣꯠꯇꯅ ꯉꯥꯡꯕꯁꯤꯗ ꯃꯥꯁꯦ ꯌꯥꯝ ꯅꯨꯡꯉꯥꯏꯇ꯭ꯔꯦꯀꯣ꯫ ꯃꯌꯨꯝꯗ ꯍꯜꯂꯒꯦꯅ ꯃꯥꯁꯦ ꯆꯞ ꯆꯥꯅ ꯈꯜꯂꯦꯕ꯫ ꯊꯥꯡꯒꯩ ꯁꯦꯡꯅ ꯍꯜꯂꯒꯦꯅ ꯈꯜꯂꯦ꯫ ꯑꯗꯩ ꯃꯥꯏ ꯃꯈꯨꯠꯇꯁꯨ ꯄꯩꯁꯥ ꯑꯝꯇ ꯂꯩꯇꯕ, ꯂꯝꯗꯨꯅ ꯈꯔ ꯅꯛꯅꯕ ꯈꯣꯠꯅꯕ ꯑꯣꯏꯔꯁꯨ ꯑꯃꯨꯛ ꯐꯕ, ꯑꯗꯩ ꯃꯥꯅꯒ ꯑꯉꯥꯡꯒ ꯑꯣꯏꯕꯅꯤꯅꯀꯣ, ꯂꯝꯃꯤꯠ ꯇꯨꯃꯤꯠꯁꯨ ꯀꯥ ꯍꯦꯟꯅ ꯈꯪꯍꯧꯕꯁꯨ ꯅꯠꯇꯒꯨꯝ ꯇꯧ꯫ ꯂꯝꯗꯨꯅꯒ ꯈꯔ ꯃꯌꯥꯝꯅ ꯂꯥꯞꯅꯔꯤꯕ ꯆꯥꯡꯗꯒꯤ ꯍꯦꯟꯅ ꯂꯥꯞꯄꯅꯤꯅ, ꯒꯥꯔꯤ ꯃꯊꯥꯡꯁꯤꯅ ꯑꯅꯤꯃꯨꯛꯀ ꯇꯣꯡꯕꯅꯤꯅ, ꯑꯗꯩ ꯑꯣꯇꯣꯁꯤꯅ ꯀꯗꯥꯏꯗ ꯈꯥꯝꯃꯤ ꯀꯣ, ꯄꯥꯔꯀꯤꯡꯁꯦ ꯀꯗꯥꯏꯗ ꯑꯣꯏꯒꯦꯁꯦ ꯃꯥꯁꯦ ꯈꯪꯗꯕꯀꯣ꯫ ꯑꯗꯩ ꯃꯥꯁꯦ ꯅꯨꯡꯉꯥꯏꯇꯦ꯫ ꯃꯥꯅ ꯈ꯭ꯋꯥꯏꯗꯒꯤ ꯅꯤꯡꯁꯤꯡꯕꯁꯦ ꯃꯥꯒꯤꯅ ꯂꯪꯊꯣꯛꯑꯝꯕ ꯃꯥꯒꯤ ꯃꯆꯥꯁꯦ, ꯁꯤꯁꯦ ꯅꯤꯡꯁꯤꯡꯉꯒ ꯃꯥꯁꯦ ꯀꯞꯄꯦꯕꯀꯣ꯫ "ꯅꯪꯗꯤ ꯀꯃꯥꯏ ꯂꯦꯟꯅꯤ? ꯅꯪ ꯀꯃꯥꯏ ꯂꯦꯜꯂꯤꯒꯦ? ꯏꯃꯥꯗꯤ ꯋꯥꯔꯦꯗ, ꯋꯥꯔꯦꯗꯅ"꯫ ꯐꯔꯁꯨ ꯐꯠꯇ꯭ꯔꯁꯨ ꯃꯥꯁꯦ ꯃꯃꯥ ꯑꯃ ꯑꯣꯏꯔꯕꯅꯦ꯫ ꯃꯥꯕꯨ ꯊꯃꯣꯏ ꯁꯦꯡꯅ, ꯍꯥꯏꯗꯤ, ꯅꯨꯡꯁꯤꯕꯤꯕꯁꯦ ꯃꯆꯥ ꯈꯛꯇꯪ ꯑꯣꯏꯅ ꯎꯔꯛꯄꯗꯣ, ꯍꯥꯏꯗꯤ ꯉꯁꯥꯏꯒꯤ ꯃꯥꯅ ꯃꯃꯤꯠꯇ ꯃꯆꯥ ꯑꯍꯥꯟꯕꯗꯣ ꯃꯥ ꯑꯣꯏꯅ ꯎꯖꯈꯤꯕꯅꯤꯅ, ꯃꯥꯅ ꯅꯨꯡꯁꯤꯕ ꯑꯗꯨꯃꯥꯏꯅ ꯃꯆꯥꯅꯁꯨ ꯃꯥꯁꯦ ꯅꯨꯡꯁꯤꯕꯤꯔꯝꯒꯗꯧ ꯑꯗꯨꯃꯥꯏꯅ ꯃꯥꯟꯖꯕ꯫ ꯃꯥꯁꯦ ꯁꯥꯟꯅꯄꯣꯠꯇꯧꯅꯅꯤ ꯁꯥꯟꯅꯕꯤꯔꯤꯁꯦ꯫ ꯉꯁꯥꯏꯒꯤ ꯃꯥꯒꯤ ꯃꯄꯨꯔꯣꯏꯕꯅ ꯍꯜꯂꯛꯑꯅꯤ, ꯅꯤꯁꯥ ꯄꯨꯁꯥ ꯆꯥꯁꯤꯜꯂꯛꯑꯅꯤ, ꯁꯦꯡꯅ ꯍꯥꯏꯔꯒ ꯉꯥꯏꯍꯥꯛꯀꯤ ꯑꯄꯥꯝꯕ ꯑꯅꯤꯡꯕꯗꯣ ꯑꯗꯨꯗꯣ ꯂꯧꯔꯅꯤ, ꯅꯨꯄꯤ ꯅꯨꯄꯥ ꯑꯣꯏꯕꯒꯤ ꯌꯨꯝꯕꯥꯟ ꯃꯔꯤꯗꯣ ꯊꯝꯃꯅꯤ, ꯑꯗꯨ ꯂꯣꯏꯔꯒ ꯅꯨꯄꯥꯗꯤ ꯑꯗꯨꯝ ꯆꯠꯈ꯭ꯔꯅꯤ꯫ ꯃꯥꯁꯦ ꯄꯨꯔꯥ ꯀꯩꯁꯨꯝꯁꯪꯗ ꯑꯩꯈꯣꯏꯒꯤ ꯊꯝꯕꯤꯕ, ꯑꯐꯪꯕ ꯑꯔꯦꯝ ꯑꯔꯥꯛ ꯈꯔ ꯄꯤꯖꯔꯒ ꯑꯗꯨꯃꯥꯏꯅ ꯊꯝꯕꯤꯔꯦꯕ ꯃꯥꯒꯤ ꯄꯨꯟꯁꯤꯁꯦ꯫ ꯑꯗꯒꯤ ꯃꯥꯁꯨ ꯅꯣꯡ ꯐꯥꯗꯣꯛꯀꯥꯗꯤ ꯁꯥꯎꯅꯤꯡꯗꯅ ꯍꯥꯏꯇꯥꯔꯦ, ꯁꯥꯎꯅꯤꯡꯕꯒꯤ ꯃꯌꯥꯏꯅ ꯑꯩꯈꯣꯏꯒꯤ ꯊꯕꯛ ꯇꯧꯕ ꯃꯇꯝꯗ ꯑꯁ ꯀꯣꯟꯁꯦ ꯃꯌꯥꯝ ꯃꯌꯥꯝ ꯐꯦꯡꯕꯁꯦ, ꯃꯥ ꯀꯣꯜ ꯂꯤꯛꯀꯁꯦ ꯈꯤꯇꯪ ꯒ꯭ꯔꯣꯡ ꯒ꯭ꯔꯥꯡꯒ ꯇꯧꯔꯨꯕꯁꯦ, ꯑꯁ ꯂꯨꯈꯝꯒꯤ ꯁꯝꯁꯤꯗ ꯄꯥꯏꯔꯒ ꯃꯥ ꯁꯣꯔꯣ ꯁꯣꯔꯣ ꯆꯤꯡꯗꯣꯏꯅꯤ, ꯈꯪꯕ꯭ꯔꯥ? "ꯅꯪ ꯑꯗꯨꯃꯥꯏꯅ ꯀꯣꯟ ꯃꯈꯣꯟ ꯊꯣꯛꯍꯟꯕ ꯌꯥꯕ꯭ꯔꯥ ꯈꯣꯠꯄ꯭ꯔꯥ?" ꯀꯥꯏꯅ ꯍꯦꯛꯇ ꯐꯨꯕꯤꯕ ꯍꯥꯏꯇꯥꯔꯦꯅꯦ꯫ ꯐꯨꯕꯅ ꯆꯩꯐꯝ ꯅꯥꯏꯉꯩ ꯍꯦꯛꯇ ꯐꯥꯛ ꯐꯥꯛ ꯊꯥꯖꯤꯟꯗꯅ, ꯅꯍꯤ ꯅꯔꯥꯡ ꯇꯥꯉꯩ ꯐꯨꯏ ꯍꯥꯏꯕꯗꯤ ꯅꯠꯇꯕ, ꯂꯨꯈꯝꯗ ꯀꯩꯗ ꯍꯦꯛ ꯁꯝ ꯆꯤꯡꯕꯁꯤ ꯃꯥꯒꯤ ꯑꯅꯤꯁꯨꯕꯒꯤ ꯃꯅꯦꯝꯄꯣꯛꯁꯦ ꯃꯥꯒꯤ ꯍꯩꯅꯕꯤ ꯑꯣꯏꯕ꯭ꯔꯥ ꯈꯪꯗꯦ ꯍꯥꯏꯀꯣ, ꯍꯦꯛꯇ ꯆꯤꯡꯗꯣꯏꯅꯦꯌꯦ꯫ ꯃꯅꯦꯝꯄꯣꯛ ꯃꯥꯅ ꯀꯣꯟꯅ ꯃꯌꯨꯝ ꯄꯥꯜꯂꯛꯄꯒꯤ ꯃꯅꯦꯝꯄꯣꯛꯁꯦ ꯃꯥꯁꯦ ꯅꯨꯡꯗ ꯌꯥꯝ ꯆꯤꯛꯑꯦꯕ, ꯈꯪꯕ꯭ꯔꯥ? ꯅꯣꯛꯈꯤ ꯅꯣꯛꯈꯤ ꯇꯧꯔꯒ, ꯑꯗꯩ ꯃꯤꯃꯥꯡꯗꯗꯤꯀꯣ, ꯃꯃꯧ ꯅꯨꯄꯤꯁꯤꯡꯒ ꯂꯩꯕ ꯃꯇꯝꯗꯗꯤ ꯑꯩ ꯏꯃꯧ ꯅꯨꯄꯤꯁꯦ ꯐꯩ ꯐꯠꯇꯦꯁꯦ ꯀꯔꯤꯝꯇ ꯍꯥꯏꯔꯣꯏꯗꯣꯏꯅꯦꯕ꯫ ꯑꯗꯣ ꯅꯨꯡꯗꯗꯤ ꯍꯦꯛꯇ ꯆꯤꯛꯄꯗꯣ꯫ ꯑꯗꯩ ꯃꯇꯩꯁꯤꯡꯒꯤ ꯁ꯭ꯀꯨꯜ ꯆꯠꯄꯒꯤ, ꯑꯗꯒꯤ ꯃꯆꯦꯁꯤꯡ ꯍꯥꯏꯗꯣꯏꯔꯥ, ꯃꯅꯝꯃꯁꯤꯡ ꯊꯣꯛꯇꯣꯏꯔꯥ, ꯑꯗ ꯃꯣꯏꯒꯤ ꯐꯤꯔꯣꯟ, ꯁ꯭ꯀꯨꯜ ꯆꯠꯄꯒꯤ ꯐꯤꯔꯣꯟ, ꯑꯌꯨꯛ ꯅꯨꯡꯗꯥꯡꯒꯤ ꯐꯤꯔꯣꯟ, ꯑꯗꯒꯤ ꯂꯣꯏꯅꯃꯛ ꯃꯥꯅ ꯁꯨꯍꯟꯗꯣꯏꯕ, ꯄꯩꯔ ꯄꯩꯔ ꯄꯩꯔꯒ ꯊꯕꯛꯁꯦ ꯂꯣꯏꯅꯃꯛ ꯂꯣꯏꯁꯤꯜꯂꯕ, ꯑꯃ ꯐꯥꯎ ꯂꯩꯇ꯭ꯔꯕꯁꯦ, ꯅꯝꯗꯅꯅꯦ ꯊꯕꯛꯁꯦ ꯑꯃ ꯅꯠꯇ꯭ꯔ ꯑꯃꯁꯦ ꯄꯤꯔꯒ ꯑꯗꯨꯝ ꯁꯨꯍꯟꯗꯣꯏꯅꯦꯕ, ꯈꯪꯕ꯭ꯔꯥ? ꯃꯣꯏꯗꯤ ꯂꯝꯗꯨꯁꯨ ꯌꯥꯝ ꯆꯥꯎꯕꯒꯤ ꯏꯪꯈꯣꯜ ꯀꯩꯀꯥ ꯀꯣꯏꯕꯁꯦ ꯌꯥꯝ ꯀꯟꯕ, ꯏꯁꯤꯡꯒꯁꯦ ꯃꯊꯟꯇꯅ ꯍꯣꯜꯍꯜꯂꯒꯅꯦ ꯑꯗꯨꯝ ꯁꯨꯗꯣꯏ꯫ ꯃꯥꯁꯦ ꯂꯣꯛ ꯂꯥꯏꯍꯧꯒ ꯇꯧꯕꯁꯤꯗꯤ ꯃꯥꯅ ꯋꯥꯕꯁꯤ, ꯋꯥꯕꯁꯤ, ꯅꯥꯏ ꯍꯥꯏꯕꯁꯨ ꯉꯝꯗꯕ, ꯒꯨꯂꯤ ꯑꯃ ꯄꯤꯖꯕꯤꯅꯕ ꯃꯤꯁꯨ ꯂꯩꯇꯕ꯫ ꯑꯗꯒꯤ ꯃꯥꯅ ꯎꯄꯥꯏ ꯂꯩꯃꯟꯗꯗꯅ ꯃꯥꯅ ꯃꯃꯥꯁꯤꯗ ꯀꯣꯜ ꯇꯧꯔꯦ꯫ ꯃꯥꯅ ꯃꯃꯥꯒ ꯋꯥꯔꯤ ꯁꯥꯟꯅꯔ ꯃꯥꯁꯦ ꯀꯞꯄꯦꯕ, ꯈꯪꯕ꯭ꯔꯥ? ꯃꯥꯏ ꯅꯨꯄꯥꯒꯤ, ꯃꯥꯒꯤ ꯑꯅꯤꯁꯨꯕ ꯃꯄꯨꯔꯣꯏꯕꯁꯦ ꯁꯤꯒꯤ ꯐꯣꯟꯗꯒꯤ ꯃꯥꯅ ꯇꯧꯕꯅꯦ꯫ "ꯏꯃꯥ, ꯑꯩ ꯌꯥꯝ ꯋꯥꯔꯦ, ꯑꯩ ꯍꯜꯂꯛꯑꯒꯦ ꯈꯣꯠꯂꯒꯦꯅ" ꯍꯥꯏ꯫ ꯃꯃꯥꯁꯤꯅ ꯍꯥꯏꯌꯦ, "ꯅꯪ ꯉꯝꯅꯦꯅ ꯅꯌꯨꯝ ꯄꯥꯟꯈ꯭ꯔꯕꯅꯤ, ꯅꯪ ꯁꯤꯗ ꯑꯃꯨꯛ ꯍꯟꯅ ꯆꯪꯍꯜꯂꯛꯀꯅꯣꯁꯨ ꯍꯥꯏ, ꯅꯌꯨꯝ, ꯅꯪꯒꯤ ꯅꯑꯣꯡ ꯅꯇꯧꯁꯦ ꯑꯗꯨꯝ ꯂꯩꯅꯔꯤꯕ ꯍꯥꯏꯇꯥꯔꯦ, ꯂꯩꯀꯥꯏ ꯃꯤꯅꯁꯨ ꯂꯧꯅꯔꯛꯀꯅꯤ ꯈꯣꯠꯂꯛꯀꯅꯤꯅ ꯑꯩꯉꯣꯟꯗꯁꯨ ꯋꯥ ꯑꯀꯟꯕ ꯍꯥꯏ, ꯏꯕꯦꯝꯃ, ꯅꯪ ꯉꯝꯃꯤꯉꯩꯗꯤ ꯈꯥꯡꯉꯣ, ꯅꯪ ꯉꯝꯅꯦꯅ ꯆꯠꯈ꯭ꯔꯕ ꯅꯠꯇ꯭ꯔꯥ? ꯑꯩꯈꯣꯏꯅ ꯁ꯭ꯇꯦꯁꯟꯗꯒꯤ ꯅꯪ ꯂꯥꯛꯑꯣ, ꯍꯜꯂꯛꯑꯣ ꯍꯥꯏꯕ ꯃꯇꯝꯗ ꯍꯜꯂꯛꯑꯣ, ꯅꯪ ꯑꯗꯨ ꯊꯣꯛꯀꯗ꯭ꯔꯥ ꯈꯣꯠꯀꯗ꯭ꯔꯥꯅ" ꯃꯃꯥꯁꯤꯅꯁꯨ ꯉꯥꯡꯉꯛꯑꯦ꯫ ꯑꯁ, ꯃꯥꯁꯦ ꯅꯨꯡꯉꯥꯏꯇ꯭ꯔꯦꯀꯣ꯫ ꯑꯗꯩ ꯅꯨꯡꯉꯥꯏꯇ꯭ꯔꯤꯉꯩ ꯃꯔꯛꯁꯤꯗ ꯃꯥꯁꯦ ꯑꯃꯨꯛ, ꯃꯃꯥꯁꯦ ꯑꯃꯨꯛ ꯑꯣꯏꯗꯣꯔꯦꯕꯀꯣ꯫ ꯃꯁꯥꯁꯦ ꯋꯥꯏ ꯁꯪꯉꯛꯇ꯭ꯔꯦ꯫ ꯑꯗꯩ ꯋꯥꯏ ꯁꯪꯉꯛꯇꯕꯒꯤ ꯃꯅꯤꯟꯁꯦ ꯃꯅꯦꯝꯄꯣꯛꯁꯤꯅ ꯈꯔ ꯈꯔ ꯈꯪꯉꯦꯕꯀꯣ꯫ ꯍꯥꯏꯗꯤ ꯃꯥꯒꯤ ꯊꯥꯒꯤ ꯈꯣꯡꯀꯥꯞ ꯂꯥꯛꯄꯗꯣ, ꯑꯗꯨꯗꯣ ꯍꯦꯟꯗꯣꯔꯛꯑꯕꯅꯤꯅ ꯃꯅꯦꯝꯄꯣꯛꯁꯦ ꯈꯪꯉꯛꯑꯦ, "ꯅꯪ ꯅꯁꯥ ꯀꯩꯗꯧꯏ ꯈꯣꯠꯂꯤꯅ" ꯍꯥꯏ꯫ ꯃꯥ ꯈꯪꯗꯦ, ꯏꯁꯥꯁꯦ ꯏꯅꯨꯡ ꯅꯨꯡꯉꯥꯏꯇꯦ ꯈꯣꯠꯇꯦꯅ ꯍꯥꯏ꯫ ꯑꯗꯩ ꯃꯅꯦꯝꯄꯣꯛꯅ ꯇꯦꯁ ꯇꯧꯔꯦ, ꯇꯦꯁ ꯇꯧꯔꯕꯗꯒꯤ ꯃꯥꯁꯦ ꯑꯣꯏꯔꯦꯀꯣ꯫ ꯑꯗꯩ ꯑꯣꯏꯕꯗꯒꯤ ꯃꯥꯁꯦ ꯃꯊꯥ ꯁꯥꯕꯗꯣ, ꯃꯥꯅꯁꯨ ꯑꯉꯥꯡꯁꯦ ꯃꯥꯁꯦ ꯄꯣꯛꯅꯤꯡꯗ꯭ꯔꯦꯕ꯫ ꯑꯁ, ꯏꯃꯨꯡꯁꯦ ꯇꯧꯅꯔꯤꯕ ꯃꯑꯣꯡꯁꯦ ꯃꯥꯗꯤ ꯄꯨꯔꯥ ꯆꯠꯅꯤꯡꯉꯕꯅꯦꯕꯀꯣ꯫ ꯏꯃꯨꯡꯁꯦ ꯊꯥꯗꯣꯛꯑꯒ ꯆꯠꯅꯤꯡꯉꯕꯅꯦ꯫ ꯑꯗꯩ ꯃꯅꯦꯝꯄꯣꯛꯁꯤꯅ ꯃꯥꯁꯦ ꯒꯨꯂꯤ ꯄꯤꯖꯔꯦ, ꯀꯨꯏꯗ꯭ꯔꯤꯕ ꯑꯣꯏꯕꯒꯤ ꯃꯥꯁꯦ ꯒꯨꯂꯤ ꯄꯤꯖꯔꯦ, ꯑꯗꯨꯒ ꯑꯗꯨꯝ ꯃꯥꯡꯍꯟꯈ꯭ꯔꯦꯕ꯫ ꯃꯅꯦꯝꯄꯣꯛꯁꯤꯅꯁꯨ ꯃꯥꯁꯦ ꯀꯨꯏꯅ ꯂꯩꯕꯁꯤꯁꯨ ꯄꯥꯝ ꯄꯥꯝꯗꯦꯕꯀꯣ꯫ ꯑꯗꯨꯃꯥꯏꯅ ꯃꯥꯁꯦ ꯃꯇꯝ ꯈꯔ ꯂꯩꯔ ꯂꯩꯔꯒ, ꯑꯗꯣ ꯅꯨꯄꯥꯁꯤꯅ ꯈꯔ ꯉꯥꯡꯅ ꯆꯩꯅ, ꯑꯗꯩ ꯃꯥꯒꯤ ꯑꯅꯤꯁꯨꯕꯒꯤ ꯅꯨꯄꯥꯁꯤ, ꯑꯀꯣꯟꯕꯒꯤ ꯅꯨꯄꯥ ꯍꯥꯏꯇꯥꯔꯦꯅꯦ, ꯈꯔ ꯉꯥꯎꯁꯟꯅꯕ ꯅꯤꯁꯥ ꯆꯥꯕꯁꯦ, ꯃꯥꯁꯦ ꯐꯨꯗꯤ ꯐꯨꯗꯦ ꯃꯥꯒꯤ ꯅꯨꯄꯤꯁꯤꯗꯀꯣ, ꯋꯥ ꯉꯥꯡꯕꯗꯣ ꯈꯣꯠꯄꯗꯣ, ꯑꯃꯨꯛꯃꯨꯛ ꯁꯥꯎꯔꯛꯑꯀꯥꯟꯗ, "ꯅꯪ ꯃꯧꯅꯦ ꯁꯨꯈꯪ ꯈꯪꯗꯦ, ꯅꯪꯅ ꯂꯩꯁꯥꯕꯤ ꯁꯥꯔꯒ ꯑꯩꯉꯣꯟꯗ ꯂꯩꯔꯛꯏ ꯅꯠꯇ꯭ꯔꯥ?" ꯀꯥꯏ ꯍꯥꯏꯕ ꯋꯥꯉꯥꯡ ꯁꯉꯥꯡꯗꯤ ꯉꯥꯡꯉꯦ꯫ ꯑꯗꯨꯒ ꯃꯄꯨꯔꯣꯏꯕꯅ ꯌꯥꯝ ꯊꯤꯅ ꯍꯦꯛꯇ ꯑꯣꯠꯄ ꯈꯣꯠꯄꯗꯨꯃꯗꯤ ꯃꯉꯣꯟꯗ ꯇꯧꯈꯤꯗꯦ꯫ ꯑꯗꯨꯒ ꯂꯩꯃꯤꯟꯅꯕꯁꯨ ꯀꯌꯥ ꯐꯪꯗꯦꯕ꯫ ꯑꯌꯨꯛꯇꯒꯤ ꯑꯗꯨꯝ ꯀꯣꯏꯆꯠ ꯆꯠꯈ꯭ꯔꯒ ꯅꯨꯃꯤꯗꯥꯡ ꯍꯜꯂꯛꯄ, ꯑꯗ ꯑꯌꯨꯛ ꯆꯥꯛ ꯆꯥ ꯇꯣꯛꯑꯒ ꯆꯠꯈꯤꯕ, ꯑꯌꯨꯛ ꯅꯨꯡꯊꯤꯟꯁꯤꯃ ꯀꯌꯥ ꯂꯩꯇꯕꯅꯤꯅꯀꯣ, ꯃꯉꯣꯟꯗ ꯐꯨꯕ ꯆꯩꯕꯗꯨꯒꯤ ꯑꯋꯥꯕꯗꯨꯃꯗꯤ ꯈꯪꯈꯤꯗꯦ꯫ ꯑꯗꯒꯤ ꯅꯨꯡꯉꯥꯏꯅꯗꯕ ꯊꯧꯗꯣꯛꯁꯦ ꯃꯆꯥ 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 ꯁꯨꯝ ꯊꯣꯛꯂꯛꯄꯗꯒꯤ, ꯑꯗꯒꯤ ꯃꯥꯁꯦ ꯁꯨꯝ ꯅꯥꯁꯜꯂꯦ, ꯁꯨꯝ ꯅꯥꯁꯜꯂꯦ, ꯅꯥꯔꯛꯑꯦꯀꯣ꯫ ꯃꯁꯥꯁꯦ ꯁꯨꯝ ꯁꯣꯟꯊꯔꯛꯄ, ꯑꯗꯒꯤ ꯊꯛꯈꯥꯏꯃꯨꯛ ꯃꯥꯁꯦ ꯂꯣꯛ ꯂꯥꯏꯍꯧꯁꯨ ꯇꯧꯔꯦ, ꯉꯁꯥꯏꯒꯤ ꯍꯤꯗꯥꯛ ꯒꯨꯂꯤ ꯆꯥꯁꯤꯟꯕꯒꯤ ꯃꯁꯥ ꯈꯔ ꯁꯣꯟꯊꯕꯅꯤ, ꯃꯥꯁꯦ ꯅꯥꯔ ꯂꯩꯕ, ꯄꯨꯔꯥ ꯗꯥꯏꯐꯦꯠ ꯇꯥꯕꯒꯤ ꯇꯥꯏꯞꯇ ꯃꯁꯥꯁꯦ ꯇꯧꯔꯕꯀꯣ꯫ ꯊꯛ ꯊꯛ ꯅꯤꯛꯑꯦ, ꯊꯛ ꯊꯛ ꯅꯤꯛꯄ ꯈꯣꯠꯄ ꯃꯁꯥꯁꯦ ꯈꯔ ꯇꯧꯕꯁꯤꯗ ꯃꯃꯥꯁꯤꯗ "ꯄꯥꯎ ꯄꯤꯌꯨ ꯅꯃꯥꯗꯨꯗ, ꯅꯪ ꯅꯁꯥ ꯉꯝꯗꯦꯅ ꯈꯣꯠꯇꯦꯅ" ꯍꯥꯏꯔꯦ꯫ ꯑꯗꯩ ꯃꯁꯥ ꯉꯝꯗꯦ ꯈꯣꯠꯇꯦ ꯍꯥꯏꯕꯗꯤ ꯂꯥꯛꯑꯦ, ꯂꯥꯛꯄꯗꯒꯤ ꯍꯥꯏꯔꯦ ꯃꯅꯦꯝꯄꯣꯛꯁꯤꯅ, "ꯃꯁꯥꯁꯨ ꯉꯝꯗꯦ, ꯑꯗꯨꯗ ꯃꯇꯝ ꯈꯔ ꯂꯩꯍꯜꯂꯣ, ꯁꯤꯗꯗꯤ ꯊꯕꯛꯅꯤ ꯏꯪꯈꯥꯡꯅꯤ ꯌꯥꯝ ꯆꯤꯜꯂꯤ, ꯑꯩꯈꯣꯏꯅ ꯌꯦꯡꯁꯤꯟꯕꯁꯨ ꯁꯪꯗꯦ ꯈꯣꯠꯇꯦ, ꯑꯗꯒꯤ ꯁꯦꯡꯅ ꯍꯥꯏꯕ ꯋꯥꯅꯤ, ꯑꯗꯣꯝꯅ ꯍꯣꯠꯅꯕꯒ, ꯍꯥꯏꯗꯤ ꯅꯨꯄꯤꯁꯤꯒꯤ ꯃꯃꯥꯁꯤꯅ ꯍꯣꯠꯅꯕꯒ ꯑꯩꯈꯣꯏꯅ ꯍꯣꯠꯅꯕꯒ ꯈꯔꯗꯤ ꯈꯦꯠꯅꯅꯤ, ꯑꯗ ꯃꯇꯝ ꯈꯔ ꯂꯩꯍꯜꯂꯣ ꯈꯣꯠꯂꯣ, ꯏꯆꯥ ꯅꯨꯄꯥꯁꯤꯁꯨ ꯑꯉꯥꯡꯅꯤꯅ ꯈꯣꯠꯄꯅꯤꯅ" ꯍꯥꯏꯔꯦ꯫ ꯑꯗꯨꯒ ꯃꯥꯁꯦ ꯎꯄꯥꯏ ꯂꯩꯇꯕꯅꯤꯅ ꯃꯥꯁꯦ ꯄꯨꯔꯒ ꯂꯥꯛꯑꯦ꯫ ꯄꯨꯔꯛꯄꯗꯤ ꯃꯥꯁꯦ ꯃꯌꯨꯝꯗ ꯂꯩꯔꯦ꯫ ꯂꯩꯕꯗꯒꯤ ꯑꯗꯨꯝ ꯑꯅꯥꯕꯁꯦ ꯑꯗꯨꯝ ꯃꯃꯥꯅ ꯃꯆꯥꯕꯨ ꯌꯦꯡꯕꯤꯕꯁꯤꯗꯤ ꯈꯦꯠꯅꯩꯗꯅꯀꯣ꯫ ꯑꯗꯩ ꯆꯥꯕ ꯊꯛꯄ ꯆꯥꯡ ꯅꯥꯏꯕ ꯍꯤꯗꯥꯛ ꯀꯩꯀꯥ ꯆꯥꯕꯗꯒꯤ ꯃꯥꯁꯦ ꯐꯔꯦ꯫ ꯐꯔꯒ ꯀꯧꯕꯁꯨ ꯁꯨꯡꯂꯥꯛ ꯂꯥꯛꯇ꯭ꯔꯦ꯫ ꯑꯗꯩ ꯃꯥꯅꯁꯨ ꯆꯠꯅꯤꯡꯗꯔꯦ꯫ ꯅꯨꯄꯥ ꯃꯌꯨꯝꯁꯤꯗ ꯃꯥꯁꯦ ꯀꯤꯖꯔꯦꯕ꯫ ꯉꯁꯥꯏ ꯃꯥꯏ ꯃꯔꯥꯜ ꯑꯃ ꯂꯩꯔꯦ꯫ ꯃꯥ ꯃꯧꯅꯤ, ꯅ ꯃꯥ ꯀꯣꯏꯅꯕ ꯅꯨꯄꯥꯗꯨꯁꯨ ꯍꯥꯏꯗꯣꯛꯇꯅ ꯂꯣꯟꯅ ꯆꯠꯂꯨꯕꯗꯨꯅ ꯃꯤꯅ ꯑꯁꯣꯝ ꯅꯥꯀꯟꯗꯒꯤ ꯃꯉꯣꯟꯗ ꯁꯥꯎꯕꯒꯤ ꯋꯥꯔꯧꯕꯒꯤ ꯑꯣꯠꯂꯛꯄꯅꯦꯅ ꯃꯥ ꯀꯣꯟꯅꯗ ꯒ꯭ꯌꯥꯟ ꯂꯥꯛꯄꯗꯣ꯫ ꯑꯗꯩ ꯃꯥꯁꯦ ꯑꯁ ꯆꯠꯅꯤꯡꯗꯦ ꯆꯠꯅꯤꯡꯗꯦ ꯑꯗꯨꯝ ꯏꯌꯥ ꯏꯌꯥ ꯑꯗꯨꯝ ꯇꯧꯔ ꯂꯩꯔꯦ꯫ ꯑꯗꯒꯤ ꯀꯧꯕ ꯁꯨꯡꯂꯥꯛ ꯂꯥꯛꯇ꯭ꯔꯦ꯫ ꯑꯗꯩ ꯃꯥꯏ ꯅꯨꯄꯥꯁꯤꯒ ꯃꯔꯛꯇ ꯑꯃꯨꯛ ꯋꯥꯔꯤ ꯁꯥꯟꯅꯩ꯫ ꯃꯥꯏ ꯅꯨꯄꯥꯁꯤꯅ ꯍꯥꯏ, "ꯍꯜꯂꯛꯑꯣ, ꯅꯪ ꯂꯥꯛꯑꯣ" ꯀꯥꯏꯅ, "ꯑꯩ ꯂꯧꯕ ꯂꯥꯛꯀꯦ" ꯀꯥꯏꯅ ꯐꯠ ꯍꯦꯛꯇ ꯍꯥꯏꯔꯛꯄ꯫ ꯃꯥ ꯂꯥꯛꯀꯅꯨ ꯈꯣꯠꯀꯅꯨꯅ ꯃꯥꯅ ꯍꯥꯏꯔꯦ꯫ ꯃꯇꯝ ꯈꯔꯗꯤ ꯃꯥꯒꯤ ꯑꯀꯣꯟꯕꯒꯤ ꯅꯨꯄꯥꯁꯤꯒꯅꯦ ꯃꯥꯁꯦ ꯄꯥꯎ ꯐꯥꯎꯅꯔꯝꯃꯦꯕꯀꯣ꯫ ꯑꯗꯨꯁꯨ ꯃꯥꯁꯨ ꯁꯨꯝ ꯇꯜꯂꯛꯄ ꯍꯥꯏꯇꯥꯔꯦ, ꯅꯤꯁꯥ ꯄꯁꯥꯒꯁꯨ ꯆꯥꯔꯦ, ꯃꯥꯒꯤꯗꯃꯛꯇ ꯀꯌꯥ ꯈꯟꯕꯤꯕꯁꯨ ꯅꯠꯇ꯭ꯔꯦꯅ ꯑꯗꯨꯝ ꯀꯧꯕ ꯁꯨꯡꯂꯥꯛ ꯂꯥꯛꯈꯤꯗ꯭ꯔꯦ꯫ ꯋꯥ ꯂꯣꯏꯁꯤꯟꯅꯕ ꯑꯃꯁꯨ ꯂꯩꯇꯦ, ꯂꯣꯏꯁꯤꯟꯅꯗꯕ ꯑꯃꯁꯨ ꯂꯩꯇꯦ꯫ ꯑꯗꯨꯝ ꯊꯣꯛꯄ ꯊꯣꯛꯄ ꯂꯩꯅꯈ꯭ꯔꯦꯕ꯫ ꯁꯤꯗꯩ ꯃꯥꯁꯦ ꯍꯧꯖꯤꯛ ꯍꯧꯖꯤꯛ ꯌꯨꯝꯗ ꯂꯩꯔꯤ, ꯃꯥꯏ ꯃꯌꯨꯝꯁꯤꯗꯀꯣ꯫ ꯒ꯭ꯌꯥꯟꯗꯤ ꯌꯥꯝ ꯇꯥꯔꯦ ꯍꯥꯏ ꯃꯥꯁꯦ꯫ ꯃꯥ ꯃꯁꯥꯅ ꯍꯥꯏꯖꯕꯗ ꯑꯗꯨꯝ ꯍꯥꯟꯅꯒꯤ ꯐꯠꯇꯕ ꯂꯤꯆꯠ, ꯐꯠꯇꯕꯤ ꯍꯩꯅꯕꯤꯁꯦ ꯄꯨꯔꯥ ꯊꯥꯗꯣꯛꯑꯒ ꯇꯨꯃꯤꯟꯅ ꯃꯥꯒꯤ ꯑꯣꯏꯕ ꯁꯪꯁꯥꯔ ꯑꯃꯗ ꯍꯤꯡꯖꯔꯦ꯫ ꯑꯗꯣ ꯃꯥꯅ ꯌꯥꯝ ꯅꯨꯡꯉꯥꯏꯖꯗꯕꯁꯦ ꯃꯥꯒꯤ ꯃꯆꯥꯁꯦ, ꯃꯥꯒꯤ ꯃꯆꯥꯁꯤꯗꯤ ꯃꯥꯒ ꯂꯩꯃꯤꯟꯅꯅꯤꯡꯕꯗꯤ ꯌꯥꯝ ꯐꯥꯎꯋꯦꯕ꯫ ꯑꯗꯨ ꯀꯃꯥꯏꯅ ꯇꯧꯒꯦꯗ, ꯃꯥꯒꯤ ꯑꯍꯥꯟꯕꯒꯤ ꯅꯨꯄꯥꯗꯨꯁꯨ ꯃꯥꯅ ꯆꯦꯜꯂꯛꯏꯕ ꯅꯨꯄꯤꯗꯣ ꯑꯗꯨꯁꯨ ꯑꯃꯨꯛ ꯈꯥꯏꯅꯈ꯭ꯔꯦꯅ ꯑꯃꯨꯛ ꯇꯥꯏ꯫ ꯈꯥꯏꯅꯔꯦ ꯑꯃꯨꯛ ꯍꯥꯏ, ꯑꯃꯨꯛ ꯍꯟꯖꯟꯅꯔꯦ ꯑꯃꯨꯛ ꯍꯥꯏ꯫ ꯑꯗꯨꯃꯥꯏꯅ ꯃꯦꯟꯃꯥꯟ ꯇꯥꯗꯕꯗꯣ ꯈꯪꯕ꯭ꯔꯥ? ꯑꯗꯨꯕꯨ ꯃꯥꯒꯤ ꯑꯍꯥꯟꯕꯒꯤ ꯅꯨꯄꯥꯗꯨꯅꯁꯨ ꯃꯉꯣꯟꯗ ꯄꯥꯎ ꯐꯥꯎꯔꯛꯄꯁꯨ ꯂꯩꯇꯦ, ꯑꯗꯩ ꯃꯥꯅ ꯐꯥꯎꯔꯨꯕꯁꯨ ꯂꯩꯇꯦ꯫ ꯃꯤꯒꯤ ꯆꯤꯟꯗ ꯁꯨꯝ ꯄꯪꯇꯥ ꯇꯥꯕꯩ ꯋꯥꯅꯦ꯫ ꯑꯗꯨꯅ ꯀꯌꯥꯃꯨꯛ ꯌꯥꯝꯅ ꯆꯨꯝꯃꯤꯅꯣ ꯂꯥꯜꯂꯤꯅꯣ ꯍꯥꯏꯕꯁꯨ ꯃꯥꯁꯨ ꯈꯪꯗꯦ꯫ ꯑꯗꯨꯒ ꯃꯆꯥꯗꯨꯇꯪꯒ ꯂꯩꯃꯤꯟꯅꯔꯗꯤ ꯃꯥꯁꯦ ꯄꯨꯟꯁꯤꯁꯦ ꯁꯥꯟꯇꯤ ꯑꯣꯏꯅ ꯏꯪꯅ ꯂꯩꯔꯅꯦꯅ ꯈꯜꯂꯦ꯫ ꯃꯥꯅ ꯈ꯭ꯋꯥꯏꯗꯒꯤ ꯈꯧꯔꯥꯡꯕ, ꯇꯥꯏꯕꯪꯄꯥꯟꯁꯤꯗ ꯈ꯭ꯋꯥꯏꯗꯒꯤ ꯎꯅꯤꯡꯕꯁꯦ ꯃꯥꯒꯤ ꯃꯆꯥꯁꯦ, ꯃꯆꯥꯗꯨ ꯈꯛꯇꯅꯤ ꯍꯥꯏ꯫ ꯃꯆꯥꯗꯨꯒꯤ ꯑꯁꯥꯗ ꯍꯤꯡꯉꯤ꯫ ꯁꯤꯅꯤ ꯉꯁꯤꯒꯤ ꯋꯥꯔꯤꯁꯦ꯫ ꯑꯗꯨꯒ ꯋꯥꯔꯤ ꯊꯥꯕꯤꯔꯛꯏꯕꯀꯣ ꯃꯤꯁꯛꯁꯦ, ꯅꯨꯄꯤꯁꯦ, ꯃꯥꯅ ꯍꯥꯏꯕ ꯀꯥꯟꯗ ꯍꯧꯖꯤꯛꯀꯥꯟꯗꯤ ꯁꯤꯒꯤ ꯆꯠꯅꯕꯤꯁꯦ ꯌꯥꯝ ꯂꯩ꯫ ꯆꯠꯅꯕꯤ ꯍꯥꯏꯔꯒꯗꯤ ꯅꯨꯄꯤꯁꯤꯡꯅ ꯃꯌꯨꯝ ꯄꯥꯜꯂꯨꯔꯒ ꯃꯥꯒꯤ ꯃꯄꯨꯔꯣꯏꯕꯅ ꯐꯠꯇꯗꯅ ꯍꯜꯂꯛꯑꯒ ꯑꯇꯣꯞꯄꯒ ꯃꯔꯤ ꯂꯩꯅꯕꯁꯤꯗ ꯅꯨꯄꯥꯗꯤ ꯌꯥꯝꯅ ꯈꯦꯠꯅꯩ ꯍꯥꯏꯕꯒꯤ ꯋꯥꯅꯤ, ꯅꯨꯄꯥꯒ ꯅꯨꯄꯤꯒꯁꯦ ꯌꯥꯝ ꯈꯦꯠꯅꯩꯌꯦꯕ꯫ ꯑꯗꯣ ꯀꯔꯤꯒꯨꯝꯕ ꯅꯌꯨꯝ ꯍꯥꯏꯇꯥꯔꯦꯅꯦ, ꯃꯌꯨꯝꯁꯦ ꯑꯅꯤꯔꯛ ꯄꯥꯟꯒꯦ ꯍꯥꯏꯅ ꯈꯜꯂꯒꯁꯨ, ꯑꯩꯁꯦ ꯃꯧꯅꯤ, ꯑꯩ ꯏꯆꯥꯁꯤ ꯂꯩꯔꯦ ꯈꯣꯠꯂꯦꯅ ꯑꯁꯦꯡꯕꯗꯣ ꯍꯥꯏꯗꯣꯛꯑꯒ ꯐꯖꯅ ꯅꯪꯒꯤ ꯄꯨꯟꯁꯤꯕꯨ ꯈꯪꯕꯤꯕ ꯃꯤꯗ, ꯅꯪꯒ ꯂꯥꯏꯕꯛ ꯃꯥꯟꯅꯕ ꯀꯣ, ꯂꯥꯏꯕꯛ ꯊꯤꯕ ꯃꯥꯟꯅꯕ ꯃꯤꯁꯛꯇ ꯄꯥꯟꯕꯤꯌꯨ꯫ ꯑꯗ ꯃꯤꯒꯤ ꯃꯀꯥꯗꯁꯨ ꯌꯦꯠꯀꯦ ꯈꯜꯂꯨꯅꯨ꯫ ꯑꯗꯩ ꯅꯨꯄꯥꯅ ꯍꯥꯏꯕꯗ ꯃꯣꯏꯊꯦꯝꯁꯦ ꯌꯥꯝ ꯊꯥꯖꯔꯨꯅꯨ ꯍꯥꯏ꯫ ꯅꯨꯄꯥ ꯑꯃꯨꯛ ꯁꯪꯁꯥꯔꯁꯤꯗꯀꯣ, ꯃꯥꯒꯤ ꯑꯣꯏꯅꯅꯤ, ꯑꯩꯈꯣꯏꯒꯤ ꯑꯣꯏꯅꯗꯤ ꯅꯠꯇꯦꯀꯣ, ꯍꯧꯖꯤꯛ ꯅꯨꯄꯤ ꯃꯁꯥꯁꯤ ꯑꯣꯏꯅꯅꯤ, ꯇꯥꯏꯕꯪꯄꯥꯟꯁꯤꯗ ꯈ꯭ꯋꯥꯏꯗꯒꯤ ꯃꯆꯤꯟ ꯊꯤꯕꯁꯦ ꯅꯨꯄꯥꯅꯦꯅ ꯂꯧꯏ ꯍꯥꯏ ꯃꯥꯅ꯫ ꯅꯨꯄꯥꯒꯤ ꯃꯣꯏꯊꯦꯝꯗ ꯊꯥꯖꯔꯨꯕꯒꯤ ꯃꯍꯩꯅꯦ ꯍꯥꯏ ꯃꯥꯅ꯫ ꯍꯟꯖꯟ ꯍꯟꯖꯟ ꯍꯟꯖꯟꯅ ꯄꯨꯊꯔꯒ ꯃꯁꯥꯁꯦ, ꯁꯦꯡꯅ ꯍꯥꯏꯔꯒ, ꯑꯋꯥꯕꯗ ꯑꯋꯥꯕ ꯑꯗꯨꯝ ꯍꯥꯞꯄꯒ ꯂꯩꯔꯤꯁꯦ꯫ ꯁꯤꯁꯤꯅꯤ ꯍꯥꯏꯕ ꯋꯥꯐꯝ ꯊꯝꯕꯤꯔꯛꯏ꯫ ꯐꯔꯦ, ꯑꯩ ꯋꯥꯔꯤꯁꯦ ꯉꯁꯤꯒꯤꯗꯤ ꯁꯤꯗ ꯂꯣꯏꯁꯤꯟꯖꯔꯒꯦ꯫ ꯑꯗꯨꯒ ꯑꯩꯒꯤ ꯑꯣꯏꯕ ꯁꯥꯏꯠꯇꯒꯤ ꯑꯩꯈꯣꯏꯒꯤ ꯌꯥꯝ ꯅꯍꯥ ꯑꯣꯏꯅ ꯌꯨꯝ ꯄꯥꯜꯂꯒ, ꯑꯗꯒꯤ ꯅꯍꯥ ꯑꯣꯏꯅ ꯅꯠꯇ꯭ꯔꯁꯨ ꯃꯇꯝ ꯆꯥꯅ ꯌꯨꯝ ꯄꯥꯜꯂꯒ, ꯀꯔꯤꯒꯨꯝꯕ ꯂꯥꯏꯕꯛ ꯊꯤꯕ ꯊꯧꯗꯣꯛ ꯑꯃꯗꯒꯤ ꯈꯥꯏꯅꯕ ꯈꯣꯠꯅꯕ ꯇꯧꯔꯒ, ꯑꯗꯨ ꯅꯠꯇꯅ ꯑꯇꯣꯞꯄ ꯅꯨꯄꯥꯒ ꯃꯔꯤ ꯄꯛꯊꯝꯗ ꯊꯝꯕ, ꯑꯃꯨꯛ ꯍꯟꯅ ꯌꯨꯝ ꯄꯛꯄꯥꯟꯗ ꯄꯥꯟꯒꯦꯅ ꯈꯟꯕꯤꯔꯤꯕ ꯏꯆꯦꯁꯤꯡ, ꯏꯅꯥꯎꯅꯨꯄꯤꯁꯤꯡ ꯑꯗꯨꯃꯥꯏꯅ ꯇꯧꯕꯤꯒꯅꯨ꯫ ꯋꯥꯈꯜ ꯈꯔ ꯈꯔ ꯈꯟꯊꯕꯤꯌꯨ꯫ ꯋꯥꯔꯒꯗꯤ ꯑꯗꯣꯝ ꯑꯗꯣꯝ ꯈꯛꯇꯪ ꯋꯥꯒꯅꯦꯅ ꯍꯥꯏꯖꯅꯤꯡꯉꯤ꯫ ꯑꯩꯒꯤ ꯋꯥꯔꯤꯁꯤꯗ ꯑꯐꯕ ꯁꯔꯨꯛꯅ ꯀꯔꯤꯅꯣ, ꯐꯠꯇꯕ ꯁꯔꯨꯛꯅ ꯀꯔꯤꯅꯣ ꯍꯥꯏꯕꯗꯨ ꯈꯪꯗꯣꯛꯄꯤꯌꯨ ꯍꯥꯏꯕ ꯋꯥꯐꯝ ꯊꯝꯖꯔꯤ꯫